ꯑꯍꯥꯟꯕꯗ ꯃꯔꯨꯑꯣꯏꯕ ꯄꯥꯎ꯫ ꯃꯅꯤꯄꯨꯔꯗ ꯏꯪ ꯇꯞꯄ ꯄꯨꯔꯛꯅꯕ ꯄꯥꯝꯈꯤꯕ ꯃꯤꯐꯝꯕꯨ ꯃꯩꯇꯩ ꯑꯦꯂꯥꯌꯟꯁꯅ ꯁꯧꯒꯠꯂꯛꯂꯤ꯫ ꯂꯝꯕꯤꯒꯤ ꯅꯥꯛ ꯌꯦꯠꯀꯤ ꯂꯦꯟ ꯏꯟꯀ꯭ꯔꯣꯆꯔꯁꯤꯡꯒꯤ ꯃꯊꯛꯇ ꯑꯀꯟꯕ ꯏꯚꯤꯛꯁꯟ ꯇꯧꯕꯒꯨꯝ ꯃꯅꯤꯄꯨꯔ ꯃꯨꯟꯒꯦ ꯍꯣꯠꯅꯕ ꯕꯤꯒꯦꯁ ꯏꯟꯀ꯭ꯔꯣꯆꯔ ꯑꯣꯏꯔꯤꯕ ꯏꯂꯤꯒꯦꯜ ꯏꯃꯤꯒ꯭ꯔꯦꯟꯠꯁꯤꯡꯒꯤ ꯃꯊꯛꯇ ꯑꯀꯟꯕ ꯏꯚꯤꯛꯁꯟ ꯇꯧ ꯍꯥꯏꯅ ꯁꯟꯖꯣꯏ ꯑꯊꯦꯝꯅ ꯐꯣꯡꯗꯣꯛꯈ꯭ꯔꯦ꯫ ꯑꯃꯗꯤ ꯏꯟꯗꯤꯖꯤꯅꯁ ꯄꯤꯄꯜ ꯐꯣꯔꯝ ꯃꯅꯤꯄꯨꯔꯒꯤ ꯄ꯭ꯔꯦꯁꯤꯗꯦꯟꯠ ꯑꯣꯏꯅ ꯊꯧ ꯄꯨꯔꯝꯕ ꯑꯁꯥꯡ ꯀꯩꯁꯔꯒꯤ ꯃꯍꯥꯛꯀꯤ ꯐꯝꯗꯒꯤ ꯔꯤꯖꯥꯏꯟ ꯇꯧꯈ꯭ꯔꯦ꯫ ꯅꯣꯔꯠ ꯏꯁ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯁꯤꯡꯕꯨ ꯍꯗꯤꯁ ꯈꯥꯟꯅ ꯇꯔꯥꯝꯅ ꯑꯣꯛꯆꯔꯤ꯫ ꯍꯧꯖꯤꯛ ꯄꯥꯎ ꯃꯆꯥ ꯈꯥꯏꯅ ꯄꯤꯖꯔꯤ꯫ ꯊꯥꯗꯧ INPI Manipur, ꯀꯣꯀꯣꯃꯤ, ꯑꯃꯨꯀꯣ, ꯐꯣꯀꯁ, ꯑꯔꯥꯝꯕꯥꯏ ꯇꯦꯡꯒꯣꯜ, ꯇꯣꯉꯥꯟ ꯇꯣꯉꯥꯟꯕ ꯏꯃꯥꯒꯤ ꯂꯨꯞꯁꯤꯡ, ꯁ꯭ꯇꯨꯗꯦꯟꯠ ꯕꯣꯗꯤꯁꯤꯡ ꯌꯥꯎꯅ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯁꯥꯟꯇꯤ ꯄꯨꯔꯛꯅꯕ ꯂꯝꯕꯤ ꯑꯃ ꯑꯣꯏꯅ ꯏꯝꯐꯥꯜꯗ ꯑꯄꯨꯟꯕ ꯃꯤꯐꯝ ꯑꯃ ꯐꯣꯡꯗꯣꯛꯈꯤꯕ ꯑꯗꯨ ꯃꯩꯇꯩ ꯑꯦꯂꯥꯌꯟꯁꯅ ꯌꯥꯅꯤꯡꯕ ꯐꯣꯡꯗꯣꯛꯇꯨꯅ ꯁꯧꯒꯠꯂꯛꯂꯤ꯫ ꯈꯣꯡꯊꯥꯡ ꯑꯁꯤꯅ ꯑꯃꯨꯛ ꯍꯟꯅ ꯐꯨꯔꯨꯞ ꯀꯌꯥ ꯈꯨꯟꯗꯥꯃꯤꯟꯅꯔꯤꯕ ꯂꯝꯗꯝ ꯑꯁꯤꯗ ꯑꯥꯏꯗꯤꯌꯥ ꯑꯣꯐ ꯃꯅꯤꯄꯨꯔ ꯋꯥꯈꯜꯂꯣꯟ ꯃꯌꯦꯛ ꯁꯦꯡꯅ ꯇꯥꯛꯄꯅꯤ꯫ ꯈꯣꯡꯊꯥꯡ ꯑꯁꯤꯅ ꯇꯨꯡꯗ ꯂꯥꯛꯀꯗꯕ ꯑꯁꯤꯒꯨꯝꯕ ꯂꯝꯕꯤ ꯀꯌꯥ ꯐꯥꯎꯟꯗꯦꯁꯟ ꯑꯣꯏꯒꯅꯤ ꯍꯥꯏꯅ ꯑꯥꯁꯥ ꯊꯝꯂꯗꯨꯅ ꯃꯩꯇꯩ ꯑꯦꯂꯥꯌꯟꯁ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯗ ꯐꯣꯡꯗꯣꯔꯛꯂꯤ꯫ ꯂꯝꯕꯤꯒꯤ ꯅꯥꯛ ꯌꯦꯠꯀꯤ ꯂꯦꯟ ꯏꯟꯀ꯭ꯔꯣꯆꯔꯁꯤꯡꯒꯤ ꯃꯊꯛꯇ ꯑꯀꯟꯕ ꯏꯚꯤꯛꯁꯟ ꯇꯧꯕꯒꯨꯝ ꯃꯅꯤꯄꯨꯔ ꯃꯨꯟꯅ ꯍꯣꯠꯅꯔꯤꯕ ꯕꯤꯒꯦꯁ ꯏꯟꯀ꯭ꯔꯣꯆꯔ ꯑꯣꯏꯔꯤꯕ ꯏꯂꯤꯒꯦꯜ ꯏꯃꯤꯒ꯭ꯔꯦꯟꯠꯁꯤꯡꯒꯤ ꯃꯊꯛꯇꯁꯨ ꯑꯀꯟꯕ ꯏꯚꯤꯛꯁꯟ ꯇꯧ ꯍꯥꯏꯅ ꯁꯟꯖꯣꯏ ꯑꯊꯦꯝꯅ ꯐꯣꯡꯗꯣꯛꯈ꯭ꯔꯦ꯫ ꯁꯣꯁꯤꯌꯦꯜ ꯋꯥꯔꯀꯔ ꯁꯟꯖꯣꯏ ꯑꯊꯦꯝꯅ ꯄ꯭ꯔꯦꯁꯇ ꯊꯥꯗꯣꯔꯛꯄ ꯚꯤꯗꯤꯑꯣ ꯐꯨꯇꯦꯖ ꯑꯃꯗ ꯃꯃꯥꯡꯒꯤ ꯊꯥ ꯖꯨꯂꯥꯏ 23ꯗ ꯃꯅꯤꯄꯨꯔ ꯂꯩꯉꯥꯛꯀꯤ ꯀꯃꯤꯁꯅꯔ ꯆꯤꯐ ꯀꯝ ꯁꯦꯀ꯭ꯔꯦꯇꯔꯤ ꯍꯣꯝ ꯃꯅꯤꯄꯨꯔꯅ ꯅꯧꯅ ꯏꯂꯤꯒꯦꯜ ꯏꯃꯤꯒ꯭ꯔꯦꯟꯠ ꯆꯪꯕ ꯊꯤꯡꯅꯕ ꯑꯃꯁꯨꯡ ꯏꯂꯤꯒꯦꯜ ꯏꯃꯤꯒ꯭ꯔꯦꯟꯠ ꯂꯩꯔꯝꯒꯅꯤ ꯆꯤꯡꯅꯕ ꯃꯐꯝꯁꯤꯡꯗ ꯗꯤꯁꯇ꯭ꯔꯤꯛ ꯇꯥꯁꯛ ꯐꯣꯔꯁ ꯀꯃꯤꯇꯤ ꯁꯦꯝꯂꯒ ꯏꯂꯤꯒꯦꯜ ꯏꯃꯤꯒ꯭ꯔꯦꯟꯠꯁꯤꯡ ꯃꯅꯤꯄꯨꯔꯒꯤ ꯂꯩꯔꯝꯒꯅꯤ ꯇꯛꯊꯣꯛꯅꯕ ꯊꯣꯛꯂꯤꯕ ꯑꯣꯐꯤꯁꯥꯔ ꯃꯦꯃꯣꯔꯦꯟꯗꯝ ꯑꯗꯨ ꯄꯟꯈꯤꯕ ꯑꯀꯟꯕ ꯏꯟꯁꯇ꯭ꯔꯛꯁꯟꯁꯤꯡ ꯑꯗꯨ ꯀꯌꯥꯝ ꯌꯥꯝꯅ ꯊꯕꯛꯇ ꯑꯣꯟꯊꯣꯛꯂꯒꯅꯤ ꯍꯥꯏꯕ ꯋꯥꯍꯪ ꯍꯪꯂꯛꯂꯤ꯫ ꯏꯝꯐꯥꯜ ꯏꯁ ꯑꯃꯁꯨꯡ ꯏꯝꯐꯥꯜ ꯋꯦꯁ, ꯊꯧꯕꯥꯜ, ꯕꯤꯁꯅꯨꯄꯨꯔꯅꯆꯤꯡꯕ ꯃꯐꯝꯁꯤꯡꯗ ꯂꯝꯕꯤꯒꯤ ꯅꯥꯛ ꯌꯦꯠ ꯂꯝ ꯈꯣꯞꯆꯤꯟꯅꯗꯨꯅ ꯃꯤꯌꯥꯝꯅ ꯑꯄꯟꯕ ꯑꯌꯦꯠꯄ ꯄꯤꯔꯤꯕ ꯂꯦꯟ ꯏꯟꯀ꯭ꯔꯣꯆꯔꯁꯤꯡꯒꯤ ꯃꯊꯛꯇ ꯑꯀꯟꯕ ꯏꯟꯇꯦꯟꯁꯤꯞ ꯑꯣꯏꯕ ꯃꯑꯣꯡꯗ ꯏꯚꯤꯛꯁꯟ ꯇꯧꯔꯤ꯫ ꯃꯁꯤ ꯑꯐꯕ ꯊꯕꯛꯅꯤ꯫ PR government ꯃꯇꯝꯁꯤꯗ ꯑꯐꯕ ꯈꯨꯗꯣꯡꯆꯥꯕ ꯑꯃꯅꯤ, ꯇꯔꯥꯝꯅ ꯑꯣꯛꯏ ꯍꯥꯏꯕ ꯋꯥꯐꯝ ꯊꯝꯂꯗꯨꯅ ꯁ꯭ꯇꯦꯠ ꯑꯁꯤꯗ ꯈ꯭ꯋꯥꯏꯗꯒꯤ ꯍꯥꯟꯅ ꯑꯀꯟꯕ ꯏꯚꯤꯛꯁꯟ ꯇꯧꯕꯗꯒꯤ ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯆꯪꯁꯤꯜꯂꯛꯇꯨꯅ ꯍꯧꯖꯤꯛ ꯅꯤꯌꯝ ꯃꯔꯛꯇ ꯈꯨꯟꯗꯥ ꯂꯩꯇꯥꯗꯨꯅ ꯂꯩꯔꯤꯕ ꯑꯃꯗꯤ ꯃꯅꯤꯄꯨꯔ ꯊꯨꯒꯥꯏꯅꯕ ꯁꯦꯄꯔꯦꯠ ꯑꯦꯗꯃꯤꯅꯤꯁꯇ꯭ꯔꯦꯁꯟ ꯑꯃꯁꯨꯡ ꯌꯨꯅꯤꯌꯟ ꯇꯦꯔꯤꯇꯣꯔꯤ ꯄꯤꯒꯗꯕꯅꯤ ꯍꯥꯏꯗꯨꯅ ꯃꯅꯤꯄꯨꯔ ꯃꯨꯟꯅꯕ ꯍꯣꯠꯅꯔꯤꯕ ꯅꯨꯡꯁꯤꯅ ꯃꯤꯆꯝ ꯀꯌꯥ ꯀꯌꯥꯒꯤ ꯌꯨꯝ ꯃꯩ ꯊꯥꯗꯨꯅ ꯃꯤꯆꯝ ꯀꯌꯥ ꯑꯄꯤꯛꯄ ꯑꯉꯥꯡꯁꯤꯡ, ꯅꯨꯄꯤꯁꯤꯡ ꯌꯥꯎꯅ ꯇꯝꯊꯤꯅ ꯍꯥꯠꯇꯣꯛꯄ ꯉꯝꯂꯤꯕ ꯏꯂꯤꯒꯦꯜ ꯏꯃꯤꯒ꯭ꯔꯦꯟꯠꯁꯤꯡꯒꯤ ꯃꯊꯛꯇ ꯑꯀꯟꯕ ꯏꯚꯤꯛꯁꯟ ꯇꯧꯕꯗꯨꯅ ꯍꯦꯟꯅ ꯃꯔꯨ ꯑꯣꯏ ꯍꯥꯏꯅ ꯁꯟꯖꯣꯏ ꯏꯊꯦꯝꯅ ꯐꯣꯡꯗꯣꯛꯂꯤ꯫ ꯍꯌꯦꯡ ꯃꯅꯤꯄꯨꯔꯒꯤ ꯇꯨꯡꯒꯤ ꯃꯤꯔꯣꯜ ꯀꯌꯥꯅ ꯑꯗꯣꯝꯒꯤ ꯃꯤꯡꯕꯨ ꯁꯛꯅ ꯁꯣꯟꯅꯗꯅ ꯃꯅꯤꯄꯨꯔꯒꯤ ꯄꯨꯋꯥꯔꯤꯗ ꯁꯅꯥꯒꯤ ꯃꯌꯦꯛꯅ ꯏꯗꯨꯅ ꯂꯩꯍꯧꯒꯅꯤ꯫ ꯑꯗꯨꯅ ꯑꯩꯈꯣꯏꯅ ꯍꯧꯖꯤꯛ ꯅꯨꯃꯤꯠ 15 6ꯅꯤ ꯁꯨꯔꯛꯑꯕ ꯅꯍꯥꯟ ꯇꯥꯡ 23, ꯖꯨꯂꯥꯏꯒꯤ 23ꯗ ꯊꯣꯛꯈꯤꯕ ꯏꯟꯁꯇ꯭ꯔꯛꯁꯟ, ꯃꯗꯨꯒꯤ ꯃꯦꯃꯣꯔꯦꯟꯗꯝ ꯑꯗꯨꯒꯤ ꯃꯇꯨꯡ ꯏꯟꯅ ꯑꯩꯅ ꯍꯧꯖꯤꯛ ꯍꯪꯖꯅꯤꯡꯉꯤꯕ ꯀꯣꯏꯁꯟ ꯈꯔ ꯑꯁꯤ, ꯉꯁꯤ ꯅꯨꯃꯤꯠ 16ꯅꯤ ꯁꯨꯔꯛꯑꯕꯁꯤꯗ, how many illegal immigrants could have been detected till now? ꯉꯁꯤ ꯐꯥꯎꯕꯗ ꯅꯨꯃꯤꯠ 16ꯅꯤ ꯁꯨꯔꯛꯑꯕꯁꯤꯗ ꯀꯌꯥꯝ ꯌꯥꯝꯕ ꯏꯂꯤꯒꯦꯜ ꯏꯃꯤꯒ꯭ꯔꯦꯟꯠ ꯈꯟꯗꯣꯛꯄ ꯉꯝꯃꯕꯅꯣ? How many of them could have been deported from Manipur to their respective places? ꯑꯗꯨꯒ ꯀꯌꯥꯝ ꯌꯥꯝꯕ ꯏꯂꯤꯒꯦꯜ ꯏꯃꯤꯒ꯭ꯔꯦꯟꯠꯁꯤꯡꯕꯨꯅ ꯃꯅꯤꯄꯨꯔꯗꯒꯤ ꯃꯥꯒꯤ ꯃꯥꯒꯤ ꯃꯔꯝꯗ ꯍꯜꯍꯟꯈꯤꯕ ꯉꯝꯃꯕꯅꯣ? Or how many illegal immigrants could have been detained at particular designated center or detention center who have been already inhabited amongst our locality? ꯑꯩꯈꯣꯏꯒꯤ ꯂꯣꯀꯦꯂꯤꯇꯤꯁꯤꯡꯒꯤ ꯃꯔꯛꯇ ꯍꯥꯟꯅꯅ ꯈꯨꯟꯗꯥ ꯁꯤꯜꯂꯝꯃꯕ, ꯍꯧꯖꯤꯛꯀꯤ ꯏꯟꯁꯇ꯭ꯔꯛꯁꯟ ꯑꯗꯨꯗ ꯌꯥꯎꯔꯤꯁꯤ ꯀꯔꯤꯅꯣ ꯍꯥꯏꯕꯕꯨ, ꯏꯂꯤꯒꯦꯜ ꯏꯃꯤꯒ꯭ꯔꯦꯟ ꯂꯩꯔꯝꯒꯅꯤ ꯍꯥꯏꯅ ꯆꯤꯡꯅꯕ ꯃꯐꯝꯁꯤꯡꯗ ꯆꯪꯉꯒ ꯑꯣꯄꯔꯦꯠ ꯇꯧꯕ ꯌꯥꯏ꯫ ꯃꯈꯣꯏꯁꯤꯡ ꯑꯗꯨ ꯗꯤꯇꯦꯛꯁꯟ ꯇꯧꯕ, ꯈꯟꯗꯣꯛꯄ ꯌꯥꯕꯅꯤꯅ, ꯍꯧꯖꯤꯛ ꯍꯥꯟꯅ ꯑꯣꯜꯔꯦꯗꯤ ꯑꯩꯈꯣꯏꯒꯤ ꯂꯣꯀꯦꯂꯤꯇꯤꯁꯤꯡꯒꯤ ꯃꯔꯛꯇ ꯈꯨꯟꯗꯥꯁꯤꯜꯂꯒ, ꯌꯨꯝ ꯁꯥꯖꯤꯜꯂꯒ ꯂꯩꯔꯝꯃꯕ ꯏꯂꯤꯒꯦꯜ ꯏꯃꯤꯒ꯭ꯔꯦꯟ ꯀꯌꯥꯝ ꯌꯥꯝꯅ ꯂꯧꯊꯣꯛꯄ, ꯈꯟꯗꯣꯛꯄ ꯉꯝꯃꯕꯒꯦ, ꯑꯃꯁꯨꯡ ꯃꯈꯣꯏꯁꯤꯡ ꯑꯗꯨ ꯀꯌꯥꯝ ꯌꯥꯝꯅ ꯗꯤꯇꯦꯟꯁꯟ ꯁꯦꯟꯇꯔꯁꯤꯡꯗ ꯊꯝꯕ ꯉꯝꯃꯕꯒꯦ? ꯏꯟꯗꯤꯖꯤꯅꯁ ꯄꯤꯄꯜ ꯐꯣꯔꯝ ꯃꯅꯤꯄꯨꯔꯒꯤ ꯄ꯭ꯔꯁꯤꯗꯦꯟꯠ ꯑꯣꯏꯅ ꯊꯧ ꯄꯨꯔꯝꯕ ꯑꯁꯥꯡ ꯀꯁꯔ ꯃꯍꯥꯛꯀꯤ ꯐꯝꯗꯒꯤ ꯔꯤꯖꯥꯏꯟ ꯇꯧꯈ꯭ꯔꯦ꯫ ꯍꯌꯦꯡ ꯄꯥꯡꯊꯣꯛꯅꯕ ꯁꯦꯝ ꯁꯥꯔꯤꯕ ꯋꯥꯔꯜꯗ ꯏꯟꯗꯤꯖꯤꯅꯁ ꯗꯦ 2025ꯇ ꯁꯤꯟ ꯂꯥꯡꯕꯒꯤ ꯊꯧꯗꯥꯡ ꯂꯣꯏꯕꯗ ꯁꯔꯨꯛ ꯌꯥꯔꯝꯕꯒꯤꯗꯃꯛ ꯌꯨꯅꯥꯏꯇꯦꯗ ꯅꯥꯒꯥ ꯀꯥꯎꯟꯁꯤꯜꯅ ꯃꯍꯥꯛꯀꯤ ꯃꯊꯛꯇ ꯊ꯭ꯔꯤꯇꯟ ꯇꯧꯔꯛꯄꯅ ꯃꯔꯝ ꯑꯣꯏꯔꯒ ꯃꯍꯥꯛꯅ ꯏꯟꯗꯤꯖꯤꯅꯁ ꯀꯝꯃꯨꯅꯤꯇꯤꯁꯁꯤꯡꯒꯤ ꯃꯔꯛꯇꯒꯤ ꯏꯪ ꯇꯞꯅ ꯂꯩꯅꯕ ꯑꯃꯗꯤ ꯄꯥꯡꯊꯣꯛꯀꯗꯧꯔꯤꯕ ꯏꯚꯦꯟꯠ ꯑꯗꯨ ꯃꯄꯨꯡ ꯐꯥꯅꯕꯒꯤꯗꯃꯛ ꯈꯣꯡꯊꯥꯡ ꯑꯁꯤ ꯂꯧꯕꯅꯤ ꯍꯥꯏꯔꯤ꯫ ꯊꯧꯕꯥꯜ ꯗꯤꯁꯇ꯭ꯔꯤꯛ ꯍꯣꯁꯄꯤꯇꯥꯜꯗ ꯑꯉꯥꯡ ꯎꯅꯕꯗ ꯂꯩꯈꯤꯗ꯭ꯔꯕꯤ ꯈꯥꯡꯉꯩꯕꯝ ꯅꯤꯉꯣꯜ ꯃꯥꯏꯕꯝ ꯑꯣ ꯁꯃꯤꯇꯥꯒꯤ ꯍꯛꯆꯥꯡ ꯉꯁꯤ ꯏꯃꯨꯡ ꯃꯅꯨꯡꯅ ꯂꯧꯈ꯭ꯔꯦ꯫ ꯑꯗꯨꯕꯨ ꯃꯤꯁꯤ ꯑꯁꯤꯒꯤ ꯋꯥꯌꯦꯜ ꯐꯪꯗ꯭ꯔꯤꯕ ꯐꯥꯎꯕ ꯈꯣꯡꯖꯪ ꯆꯪꯁꯤꯟꯈꯤꯒꯅꯤ ꯍꯥꯏꯔꯤ꯫ ꯃꯁꯤ ꯑꯁꯤꯒ ꯃꯔꯤ ꯂꯩꯅꯅ ꯁꯦꯝꯈꯤꯕ JACꯒꯤ ꯆꯦꯌꯔꯃꯦꯟ KH memory ꯃꯤꯔꯥꯇꯣꯝꯕꯤ ꯄꯥꯎꯃꯤꯁꯤꯡꯗ ꯐꯣꯡꯗꯣꯔꯛꯄꯗ, ꯗꯦꯗ ꯕꯣꯗꯤ ꯂꯧꯔꯤꯕꯁꯤ ꯒꯣꯚꯔꯟꯃꯦꯟꯠꯒ ꯌꯥꯅꯔꯒ ꯂꯧꯕ ꯅꯠꯇꯦ, ꯚꯤꯛꯇꯤꯝ ꯑꯣꯏꯔꯤꯕꯁꯤꯡꯒꯤ ꯏꯃꯨꯡꯒꯤ ꯌꯦꯡꯂꯒ ꯍꯧꯖꯤꯛ ꯐꯥꯎꯕ ꯆꯠꯅꯕꯤꯒꯤ ꯃꯇꯨꯡ ꯏꯟꯅ ꯃꯊꯧ ꯃꯉꯝ ꯄꯥꯡꯊꯣꯛꯄꯅ ꯃꯔꯝ ꯑꯣꯏꯔꯒ ꯏꯃꯨꯡ ꯑꯁꯤꯒꯤ ꯆꯥꯗ ꯊꯛꯇ ꯌꯧꯁꯤꯜꯂꯛꯄ ꯑꯅꯥ ꯑꯌꯦꯛ ꯌꯥꯎꯔꯛꯄꯗꯒꯤ ꯈꯟꯅꯔꯒ ꯂꯧꯖꯕꯅꯗꯤ ꯃꯍꯥꯛ ꯃꯈꯥ ꯇꯥꯅ ꯑꯀꯟꯕ ꯈꯣꯡꯖꯪ ꯆꯪꯁꯤꯜꯂꯛꯀꯅꯤ ꯍꯥꯏꯅ ꯐꯣꯡꯗꯣꯔꯛꯂꯤ꯫ ꯑꯊꯨꯕ ꯃꯇꯝꯗ ꯒꯚꯔꯟꯃꯦꯟꯠꯅ ꯑꯩꯈꯣꯏꯒꯤ ꯄꯣꯁ ꯃꯣꯔꯇꯦꯝꯒꯤ ꯔꯤꯄꯣꯔꯠ ꯑꯁꯦ ꯑꯩꯈꯣꯏꯒꯤ ꯄꯨꯊꯣꯔꯛꯇꯨꯅ ꯑꯆꯨꯝꯕ ꯋꯥꯌꯦꯜ ꯑꯗꯣ ꯑꯩꯈꯣꯏ ꯐꯪꯅꯅꯕ ꯍꯣꯠꯅꯕꯤꯌꯨ꯫ ꯑꯗꯨꯒ ꯑꯩꯈꯣꯏꯒꯤ ꯂꯩꯔꯤꯕ ꯃꯦꯗꯤꯀꯦꯜ ꯗꯤꯄꯥꯔꯠꯃꯦꯟꯠꯅꯁꯨ ꯍꯥꯏꯔꯤꯕ ꯃꯁꯤꯗ ꯑꯩꯈꯣꯏꯒꯤ ꯆꯦꯟꯅꯔꯤꯕ ꯗꯣꯛꯇꯔ ꯑꯃꯗꯤ ꯁ꯭ꯇꯥꯐꯁꯤꯡ ꯑꯁꯦ ꯑꯩꯈꯣꯏ ꯑꯀꯟꯕ ꯑꯩꯈꯣꯏꯒꯤ ꯑꯦꯛꯁꯟ ꯂꯧꯈꯠꯇꯅ ꯃꯈꯣꯏꯒꯤ ꯐꯪꯐꯝ ꯊꯣꯛꯄ ꯑꯩꯈꯣꯏꯒꯤ JACꯅ ꯇꯥꯟꯖꯈꯤꯕ ꯗꯤꯃꯥꯟꯁꯤꯡ ꯑꯗꯣ ꯑꯩꯈꯣꯏ ꯐꯪꯅꯕꯁꯨ ꯍꯣꯠꯅꯒꯅꯤ, ꯑꯗꯨꯒ ꯄꯤꯗꯕꯁꯨ ꯌꯥꯔꯣꯏ꯫ ꯃꯁꯦ ꯐꯪꯅꯅꯕ ꯄꯤꯅꯅꯕꯒꯤꯗꯃꯛꯇ ꯃꯁꯦ ꯑꯩꯈꯣꯏ ꯒꯚꯔꯟꯃꯦꯟꯠꯒꯤ ꯄꯨꯛꯅꯤꯡꯁꯨ ꯑꯩꯈꯣꯏ ꯆꯤꯡꯁꯤꯟꯖꯔꯤ꯫ ꯃꯔꯝ ꯑꯁꯤꯅ ꯑꯩꯈꯣꯏ ꯉꯁꯤ ꯂꯥꯛꯄꯤꯔꯤꯕ ꯑꯩꯈꯣꯏꯒꯤ ꯃꯦꯗꯤꯌꯥꯒꯤ ꯀꯥꯡꯕꯨꯕꯨꯁꯨ ꯑꯩꯈꯣꯏꯒꯤ JACꯒꯤ ꯃꯥꯏꯀꯩꯗꯒꯤ ꯑꯩꯈꯣꯏ ꯍꯟꯅ ꯍꯟꯅ ꯊꯥꯒꯠꯄ ꯐꯣꯡꯗꯣꯛꯆꯔꯤ꯫ ꯍꯣꯁꯄꯤꯇꯥꯜꯒꯤ ꯑꯣꯊꯣꯔꯤꯇꯤ ꯑꯃ, MS ꯑꯃꯗꯤ ꯑꯩꯈꯣꯏꯒꯤ ꯊꯧꯕꯥꯜꯒꯤ CMO ꯃꯁꯥ ꯑꯩꯈꯣꯏꯒꯤ ꯐꯦꯃꯤꯂꯤꯒꯤ ꯑꯩꯈꯣꯏꯒꯤ ꯏꯃꯨꯡꯗ ꯂꯥꯛꯇꯅ ꯑꯩꯈꯣꯏꯒꯤ ꯑꯋꯥꯕ ꯐꯣꯡꯗꯣꯛꯃꯤꯟꯅꯗꯅ ꯃꯁꯤꯒꯤ ꯑꯩꯈꯣꯏꯒꯤ ꯂꯩꯔꯤꯕ ꯃꯁꯤꯗ ꯅꯨꯃꯤꯠꯇꯨꯗ ꯊꯣꯛꯈ꯭ꯔꯤꯕ ꯑꯩꯈꯣꯏꯒꯤ ꯊꯧꯗꯣꯛ ꯑꯁꯤꯗ ꯑꯩꯈꯣꯏꯒꯤ ꯀꯔꯤꯒꯨꯝꯕ ꯔꯤꯄꯣꯔꯠꯁꯤ ꯂꯥꯛꯄꯒꯤ ꯃꯇꯨꯡ ꯏꯟꯅ ꯃꯈꯣꯏ ꯃꯔꯥꯜ ꯂꯩꯕ ꯇꯥꯔꯒꯗꯤ ꯑꯩꯈꯣꯏ ꯃꯗꯨꯒꯤ ꯑꯆꯨꯝꯕ ꯑꯗꯣ ꯑꯩꯈꯣꯏ ꯃꯈꯣꯏꯅꯁꯨ ꯄꯨꯊꯣꯛꯄꯗ ꯃꯇꯦꯡ ꯄꯥꯡꯒꯅꯤ꯫ ꯑꯗꯨꯒ ꯃꯔꯥꯜ ꯂꯩꯔꯝꯕ ꯇꯥꯔꯒꯁꯨ ꯑꯩꯈꯣꯏ ꯃꯣꯏꯒꯤ ꯃꯊꯛꯇ ꯐꯖꯅ ꯑꯩꯈꯣꯏ ꯑꯦꯛꯁꯟ ꯂꯧꯈꯠꯅꯕ ꯍꯣꯠꯅꯒꯅꯤ ꯍꯥꯏꯕꯒꯤ ꯑꯣꯊꯣꯔꯤꯇꯤꯒꯤ ꯁꯥꯏꯠꯇꯒꯤꯁꯨ ꯑꯩꯈꯣꯏ ꯊꯝꯕꯤꯔꯝꯃꯤ꯫ ꯑꯩꯈꯣꯏꯒꯤ ꯁꯥꯏꯠꯇꯒꯤꯗꯤ ꯃꯗꯨ ꯑꯆꯧꯕ ꯑꯁꯣꯏꯕ, ꯍꯣꯁꯄꯤꯇꯥꯜꯒꯤ ꯗꯣꯛꯇꯔꯁꯤꯡꯒꯤ ꯑꯆꯧꯕ ꯑꯁꯣꯏꯕꯅꯤ ꯍꯥꯏꯕꯁꯦ ꯉꯁꯤꯃꯛꯁꯨ ꯑꯩꯈꯣꯏꯒꯤ JACꯒꯤ ꯆꯤꯌꯥꯔꯃꯦꯟ ꯑꯃ ꯑꯣꯏꯅ ꯑꯩꯅ ꯊꯝꯖꯔꯤ꯫ ꯃꯁꯤꯗꯤ ꯇꯁꯦꯡꯅ ꯑꯩꯈꯣꯏ ꯗꯣꯛꯇꯔꯒꯤ ꯑꯁꯣꯏꯕ ꯄꯣꯠꯅꯤ꯫ ꯃꯁꯤꯗꯤ ꯑꯣꯄꯔꯦꯁꯟ ꯇꯧꯔꯕ ꯅꯨꯄꯤ ꯑꯃꯕꯨ ꯁꯛꯁꯦꯁ ꯑꯣꯏꯇꯥꯔꯒꯗꯤ ꯑꯩꯈꯣꯏ ꯃꯥ ꯍꯤꯡꯐꯝ ꯊꯣꯛꯏꯅ꯫ ꯑꯩꯈꯣꯏꯅ ꯑꯣꯄꯔꯦꯁꯟ, ꯅꯨꯄꯤꯒꯤ ꯑꯉꯥꯡ ꯎꯅꯕꯗ ꯅꯣꯔꯃꯦꯜꯗꯒꯤ ꯑꯩꯈꯣꯏꯅ ꯑꯣꯄꯔꯦꯁꯟ ꯇꯥꯔꯛꯏꯕ ꯃꯔꯝꯁꯦ, ꯇꯁꯦꯡꯅ ꯍꯥꯏꯔꯒꯗꯤ ꯑꯩ ꯁꯣꯏꯔꯔꯣꯏ ꯍꯥꯏꯕꯒꯤ ꯀꯟꯐꯤꯗꯦꯟꯁꯇ ꯅꯨꯄꯤ ꯈꯨꯗꯤꯡꯃꯛꯀꯤ ꯑꯩꯈꯣꯏꯒꯤ ꯊꯃꯣꯏꯗ ꯂꯩꯕ ꯑꯗꯨꯒꯨꯝꯕ ꯊꯥꯖꯕꯅꯤ ꯍꯥꯏꯇꯥꯔꯦ꯫ ꯃꯩꯇꯩ ꯁꯂꯥꯏꯊꯦꯝ ꯂꯤꯑꯣꯒꯤ ꯃꯤꯁꯤꯒꯤ ꯃꯇꯥꯡꯗ ꯑꯆꯨꯝꯕ ꯂꯪꯂꯥꯡ ꯂꯪꯖꯤꯜ ꯂꯩꯉꯥꯛ ꯄꯨꯊꯣꯛꯀꯅꯤ ꯍꯥꯏꯅ ꯉꯥꯏꯔꯤꯉꯩ ꯆꯩꯔꯛꯇ ꯃꯔꯥꯜ ꯂꯩꯔꯦ ꯍꯥꯏꯅ ꯄꯨꯂꯤꯁ ꯀꯁꯇꯗꯤꯗ ꯂꯩꯔꯤꯕꯁꯤꯡꯒꯤ ꯃꯥꯏꯀꯩꯗꯒꯤ ꯑꯆꯨꯝꯕ ꯂꯣꯠꯁꯤꯟꯅꯕ ꯍꯣꯠꯅꯔꯛꯄꯗ ꯊꯧꯑꯣꯡꯕꯨ ꯁꯂꯥꯏꯒꯤ ꯑꯄꯣꯛꯄꯅ ꯌꯥꯅꯤꯡꯗꯕ ꯐꯣꯡꯗꯣꯔꯛꯈ꯭ꯔꯦ꯫ ꯃꯤꯁꯤ ꯑꯁꯤꯒ ꯃꯔꯤ ꯂꯩꯅꯅ ꯉꯁꯤ ꯐꯝꯈꯤꯕ ꯋꯥꯀꯠ ꯃꯤꯐꯝꯗ ꯃꯍꯥꯛꯀꯤ ꯑꯄꯣꯛꯄꯤꯅ ꯐꯣꯡꯗꯣꯔꯛꯄꯗ ꯃꯃꯥ ꯃꯆꯥꯈꯛ ꯂꯩꯖꯔꯝꯕꯅꯤ, ꯑꯗꯨꯕꯨ ꯃꯆꯥꯕꯨ ꯄꯨꯊꯣꯛꯇꯨꯅ ꯍꯥꯠꯄꯤꯔꯒ ꯑꯆꯨꯝꯕ ꯈꯪꯗꯅ ꯁꯤꯕꯒꯤ ꯃꯍꯨꯠꯇ ꯃꯍꯥꯛꯄꯨꯁꯨ ꯍꯥꯠꯇꯨꯅ ꯑꯆꯨꯝꯕ ꯑꯣꯏꯍꯜꯂꯕ ꯍꯥꯏꯅ ꯄꯦꯟꯗꯕ ꯋꯥꯐꯝ ꯊꯝꯂꯛꯈꯤ꯫ ꯂꯩꯀꯥꯏꯒꯤ ꯃꯩꯔꯥ ꯄꯥꯏꯕꯤꯒꯤ ꯃꯥꯏꯀꯩꯗꯒꯤꯁꯨ ꯊꯧꯑꯣꯡ ꯑꯁꯤꯕꯨ ꯄꯦꯟꯗꯕ ꯐꯣꯡꯗꯣꯛꯇꯨꯅ ꯑꯆꯨꯝꯕꯁꯤꯡ ꯂꯩꯉꯥꯛꯅ ꯄꯨꯊꯣꯛꯄꯤꯌꯨ ꯍꯥꯏꯅ ꯑꯄꯤꯜ ꯇꯧꯔꯛꯂꯤ꯫ ꯑꯆꯨꯝꯕ ꯁꯥꯔꯒ ꯃꯌꯥꯝ ꯃꯃꯥꯡꯗ ꯑꯆꯨꯝꯕ ꯁꯥꯔꯒ ꯃꯣꯏꯅ ꯙꯔꯅꯥ ꯐꯝꯒꯠꯂꯛꯇꯅ ꯑꯃ ꯇꯧꯗꯅ ꯑꯩꯒꯤ ꯏꯆꯥꯁꯤ ꯂꯣꯏ ꯕꯗꯅꯥꯝ ꯁꯤꯔꯦ꯫ ꯑꯩ ꯏꯆꯥꯗꯨꯗꯤ ꯁꯤꯈ꯭ꯔꯦ, ꯍꯜꯂꯛꯑꯔꯣꯏꯕꯀꯣ ꯍꯟꯗꯛ ꯃꯄꯨꯁꯤꯃꯒꯤ꯫ ꯑꯗꯣ ꯏꯆꯥꯒ ꯂꯩꯃꯤꯟꯅꯔꯝꯕ ꯑꯩꯁꯤ ꯏꯇꯣꯝꯇ ꯇꯥꯍꯧꯔꯦ꯫ ꯑꯗꯨꯅ ꯃꯣꯏ ꯃꯌꯥꯝꯅ ꯂꯣꯏꯅꯃꯛ ꯆꯨꯝꯃꯦ ꯍꯥꯏꯗꯅ ꯁꯣꯁꯤꯌꯦꯜ ꯃꯦꯗꯤꯌꯥꯗ ꯊꯥꯒꯠꯂꯛꯏꯕ ꯈꯣꯠꯂꯤꯕ ꯃꯌꯥꯝꯁꯦ ꯐꯔꯦ, ꯃꯣꯏ ꯆꯨꯝꯃꯦ, ꯊꯥꯗꯣꯛꯄꯤꯈ꯭ꯔꯣ ꯌꯥꯔꯦ꯫ ꯑꯩ ꯏꯆꯥꯒ ꯑꯩꯒꯗꯪ ꯂꯩꯍꯧꯕꯅꯦ, ꯑꯩ ꯏꯆꯥ ꯂꯩꯈꯤꯗ꯭ꯔꯦ, ꯑꯩꯕꯨꯁꯨ ꯍꯥꯠꯇꯣꯛꯄꯤꯔꯣ, ꯑꯗꯨꯒꯅ ꯑꯩ ꯍꯥꯠꯂꯒꯗꯤ ꯅꯣꯏꯒꯤ ꯖꯁꯇꯤꯁ ꯐꯪꯉꯅꯤ, ꯅꯣꯏ ꯂꯣꯏꯅꯃꯛ ꯐ꯭ꯔꯤꯗꯝ ꯑꯣꯏꯈ꯭ꯔꯣꯕ꯫ ꯑꯩ ꯍꯥꯠꯄꯤꯔꯝꯃꯣꯕ, ꯑꯩ ꯍꯥꯠꯇꯣꯛꯄꯤꯔꯝꯃꯣꯕ, ꯑꯩ ꯁꯤꯖꯔꯒꯦꯕ, ꯑꯩ ꯃꯣꯏꯅ ꯑꯃꯨꯛ ꯆꯤꯛꯆꯦꯞ ꯇꯥꯔꯦꯕ ꯍꯧꯖꯤꯛꯁꯦ꯫ ꯑꯗꯨ ꯑꯣꯏꯇꯥꯔꯒꯗꯤ ꯃꯃꯥ ꯑꯃ ꯑꯣꯏꯅ ꯑꯩ ꯉꯁꯤ ꯃꯌꯥꯝ ꯃꯃꯥꯡꯗ ꯑꯩꯅ ꯋꯥꯀꯠꯆꯔꯤꯁꯤꯅꯦꯕ꯫ ꯃꯌꯥꯝꯅ ꯑꯆꯨꯝꯕ ꯋꯥꯌꯦꯜꯁꯦ ꯂꯥꯛꯇ꯭ꯔꯤꯉꯩꯗ ꯃꯌꯥꯝꯅ ꯃꯥ ꯆꯨꯝꯃꯤ ꯅꯠꯇ꯭ꯔꯒ ꯂꯥꯜꯂꯤ ꯍꯥꯏꯕꯁꯦ ꯃꯁꯥ ꯃꯁꯥꯒꯤ ꯃꯥꯏ ꯃꯥꯏꯒꯤ ꯀꯝꯃꯨꯅꯦꯜꯒꯤ ꯅꯥꯏꯅꯕ, ꯂꯩꯀꯥꯏ ꯂꯩꯀꯥꯏꯒꯤ ꯃꯥꯒꯤ ꯐꯨꯔꯨꯞ ꯐꯨꯔꯨꯞꯀꯤ ꯑꯄꯥꯝꯕꯗ ꯆꯠꯄꯤꯒꯅꯨ꯫ ꯇꯁꯦꯡꯅ ꯃꯤꯍꯥꯠꯄꯗꯣ ꯄꯨꯊꯣꯛꯄꯒꯤ ꯂꯪꯂꯥꯟ ꯖꯪꯒꯤꯟ ꯆꯞ ꯆꯥꯕꯗꯣ ꯄꯨꯊꯣꯛꯇ꯭ꯔꯤꯉꯩꯗ, ꯑꯆꯨꯝꯕ ꯋꯥꯌꯦꯜ ꯐꯪꯗ꯭ꯔꯤꯉꯩꯗ ꯃꯌꯥꯝꯒꯤ ꯃꯍꯥꯛ ꯆꯨꯝꯃꯤ, ꯂꯥꯜꯂꯤ ꯅꯠꯇ꯭ꯔꯒ ꯌꯥꯎꯏ, ꯌꯥꯎꯗꯦ ꯍꯥꯏꯕꯗꯣ, ꯑꯗꯨꯗꯣ ꯃꯌꯥꯝꯒꯤ ꯂꯦꯞꯄ ꯋꯥꯔꯦꯞꯅ ꯅꯠꯇꯦ꯫ ꯍꯧꯖꯤꯛꯇꯤ ꯀꯣꯔꯠꯇ ꯌꯧꯈ꯭ꯔꯕꯅꯤꯅ ꯋꯥꯌꯦꯜ ꯕꯤꯆꯥꯔ ꯂꯣꯏꯁꯪꯅ ꯆꯠꯊꯕꯤꯔꯛꯄ ꯑꯆꯨꯝꯕ ꯃꯑꯣꯡꯗꯣ ꯑꯗꯨꯗ ꯇꯧꯕꯤꯅꯕ ꯃꯌꯥꯝꯁꯦ ꯅꯤꯡꯁꯤꯡꯖꯕꯅꯤ꯫ ꯑꯩꯈꯣꯏ ꯂꯩꯈꯤꯗ꯭ꯔꯕꯁꯤꯡꯒꯤ ꯑꯋꯥꯕ ꯐꯣꯡꯗꯣꯛꯄꯁꯦ ꯂꯣꯏꯈꯤꯗ ꯉꯥꯏꯔꯤ꯫ ꯃꯃꯥꯒꯤ ꯃꯩꯆꯥꯛꯁꯦ ꯉꯁꯤ ꯐꯥꯎꯕꯗ ꯀꯣꯛꯄ ꯅꯥꯏꯗ꯭ꯔꯤ꯫ ꯒꯣꯔꯃꯦꯟꯅ ꯔꯥꯏ, ꯃꯅꯤꯄꯨꯔ ꯄꯨꯂꯤꯁꯅ ꯑꯃꯗꯤ SPꯅ ꯀꯩꯅ ꯃꯣꯏ ꯔꯥꯏꯁꯤ ꯄꯤꯔꯛꯑꯕ꯭ꯔꯕ? ꯔꯥꯏ ꯁꯨꯡꯄꯤ ꯄꯤꯗ꯭ꯔꯤꯕ, ꯖꯖꯀꯤ ꯑꯆꯨꯝꯕ ꯁ꯭ꯇꯦꯠꯃꯦꯟ ꯄꯤꯔꯛꯇ꯭ꯔꯤꯉꯩ ꯃꯔꯛꯁꯤꯗ ꯑꯩꯈꯣꯏꯒꯤ ꯑꯆꯨꯝꯕꯅꯤ ꯍꯥꯏꯗꯅ ꯐꯣꯡꯗꯣꯔꯛꯄꯁꯦ, ꯁꯤꯒꯤꯗꯃꯛꯇꯅꯦꯕ ꯀꯥꯏꯔꯕ ꯃꯃꯥꯒꯤ ꯊꯃꯣꯏꯁꯤꯅ ꯉꯁꯤ ꯇꯦꯡꯊꯥꯗꯅ ꯃꯣꯏ ꯃꯌꯥꯝ ꯆꯪꯗꯅ ꯅꯠꯇ꯭ꯔ ꯌꯨꯝꯗꯒꯤ ꯄꯨꯊꯣꯛꯑꯒ ꯍꯥꯠꯂꯒ ꯄꯨꯁꯜꯂꯛꯏꯕꯁꯦ꯫ ꯑꯗꯨꯒ ꯑꯩꯈꯣꯏꯗꯤ ꯌꯥꯎꯗꯦ ꯌꯥꯎꯗꯦ ꯍꯥꯏꯕꯁꯦ ꯀꯔꯤꯅꯣꯕ? ꯁꯤꯒꯤ ꯃꯔꯝꯁꯤꯒꯤꯗꯃꯛꯇꯅꯦ ꯑꯩꯈꯣꯏꯅ ꯍꯪꯉꯦ꯫ ꯏꯪꯅ ꯁꯥꯟꯇꯤ ꯑꯣꯏꯅ ꯑꯆꯨꯝꯕ ꯂꯥꯛꯀꯅꯤꯅ ꯑꯩꯈꯣꯏ ꯒꯕꯔꯅꯔꯗꯁꯨ ꯃꯦꯃꯣꯔꯦꯟꯗꯝ ꯄꯤꯖꯔꯨꯔꯦ꯫ ꯑꯃꯗꯤ ꯑꯩꯈꯣꯏꯒꯤ ꯇꯧꯐꯝ ꯊꯣꯛꯄ ꯁꯤ ꯇꯧꯕꯤꯔꯛꯑꯣ ꯍꯥꯏꯅ ꯏꯪꯅ ꯆꯤꯛꯅ ꯁꯥꯟꯇꯤ ꯑꯣꯏꯅ ꯃꯅꯤꯄꯨꯔꯒꯤ ꯁꯤꯆꯨꯋꯦꯁꯟꯁꯤꯗ ꯂꯩꯖꯕꯅꯤ꯫ ꯑꯗꯨꯕꯨ ꯉꯔꯥꯡ ꯅꯍꯥꯟ ꯑꯩꯈꯣꯏ ꯑꯆꯨꯝꯕ ꯁꯥꯔꯛꯄ ꯃꯌꯥꯝꯗꯣ ꯑꯗꯨꯒꯤꯗꯃꯛꯇ ꯀꯥꯏꯔꯕ ꯊꯃꯣꯏ ꯃꯃꯥꯁꯤꯅꯅꯦ, ꯃꯃꯥꯁꯤ ꯑꯣꯏꯅ ꯂꯣꯏꯁꯤꯟꯕꯤꯔꯣ ꯃꯌꯥꯝ ꯆꯪꯗꯅ, ꯑꯗꯨꯒ ꯃꯣꯏꯒꯤ ꯑꯆꯨꯝꯕꯗꯣ ꯑꯣꯏꯍꯧꯔꯣ ꯍꯥꯏꯕꯁꯤꯅꯤ ꯉꯁꯤ ꯃꯌꯥꯝꯗ ꯂꯥꯎꯊꯣꯛꯆꯔꯤꯕꯁꯦ꯫ ꯑꯗꯨꯒ ꯐꯥꯔꯤꯕ ꯃꯣꯏ ꯑꯍꯨꯝ ꯃꯔꯤꯁꯦ ꯂꯝꯕꯤ ꯁꯣꯔꯣꯛꯇ ꯆꯠꯄ ꯃꯌꯥꯝ ꯑꯃ ꯒꯣꯔꯃꯦꯟꯅ ꯐꯥꯕ꯭ꯔꯕ? ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝ ꯑꯍꯨꯝꯗ ꯂꯩꯕ ꯔꯤꯂꯤꯐ ꯀꯦꯝꯞꯇ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯒꯤꯗꯃꯛ ꯄꯥꯡꯊꯣꯛꯄ 3 Days Facilitating Government Service Camp ꯉꯁꯤ ꯂꯣꯏꯁꯤꯟꯈ꯭ꯔꯦ꯫ ꯏ-ꯁꯔꯚꯤꯁꯀꯤ ꯈꯨꯠꯊꯥꯡꯗ ꯕꯦꯡꯛ ꯑꯦꯀꯥꯎꯟꯠ ꯍꯥꯡꯕ, ꯂꯦꯕꯔ ꯀꯥꯔꯗ ꯁꯥꯕ, ꯑꯥꯙꯥꯔ ꯀꯥꯔꯗ ꯁꯥꯕ, OBC ꯌꯥꯎꯅ ꯑꯇꯩ ꯁꯥꯔꯇꯤꯐꯤꯀꯦꯠꯁꯤꯡ ꯈꯨꯗꯛꯇ ꯄꯤꯅꯕꯒꯤꯗꯃꯛꯇ ꯍꯧꯈꯤꯕ ꯌꯨꯝꯁꯀꯩꯁ ꯅꯨꯃꯤꯠꯇꯒꯤ ꯍꯧꯔꯒ ꯊꯧꯔꯝ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯗꯤꯁꯇ꯭ꯔꯤꯛ ꯏ-ꯒꯣꯚꯔꯟꯃꯦꯟꯠ ꯁꯣꯁꯥꯏꯇꯤ ꯊꯧꯕꯥꯜ ꯑꯃꯁꯨꯡ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯏꯟꯐꯣꯔꯃꯦꯁꯟ ꯇꯦꯛꯅꯣꯂꯣꯖꯤꯒ ꯈꯨꯠꯁꯝꯅꯔꯒ ꯋꯥꯡꯖꯤꯡ ꯀꯗꯣꯝꯄꯣꯛꯄꯤꯗ ꯂꯩꯕ ꯔꯤꯂꯤꯐ ꯀꯦꯝꯞ, ꯂꯝꯗꯤꯡ ꯍꯥꯌꯔ ꯁꯦꯀꯦꯟꯗꯔꯤꯗ ꯂꯩꯕ ꯔꯤꯂꯤꯐ ꯀꯦꯝꯞ ꯑꯃꯁꯨꯡ ꯈꯥꯉꯕꯣꯛꯀꯤ ꯔꯥꯏꯁ ꯔꯤꯁꯔꯆ ꯁ꯭ꯇꯦꯁꯟꯗ ꯂꯩꯕ ꯀꯦꯝꯞ ꯑꯍꯨꯝꯗ ꯆꯠꯊꯗꯨꯅ ꯄꯨꯟꯅ ꯃꯤꯑꯣꯏ 200ꯒ ꯇꯣꯉꯥꯟ ꯇꯣꯉꯥꯟꯕ ꯈꯨꯗꯣꯡꯆꯥꯕ ꯐꯪꯈꯤ꯫ ꯅꯨꯃꯤꯠ 3ꯅꯤ ꯆꯠꯊꯈꯤꯕ ꯀꯦꯝꯞ ꯑꯗꯨꯒꯤ ꯃꯇꯥꯡꯗ ꯗꯤꯁꯇ꯭ꯔꯤꯛ ꯏ-ꯒꯣꯚꯔꯟꯃꯦꯟꯠ ꯁꯣꯁꯥꯏꯇꯤ ꯊꯧꯕꯥꯜꯒꯤ ꯃꯦꯝꯕꯔ ꯁꯦꯀ꯭ꯔꯦꯇꯔꯤꯅ ꯑꯣꯏꯔꯤꯕ ꯁꯄꯝ ꯂꯥꯜ ꯍꯔꯤꯅ ꯉꯁꯤ ꯅꯨꯡꯊꯤꯜ ꯂꯝꯗꯤꯡ ꯍꯥꯌꯔ ꯁꯦꯀꯦꯟꯗꯔꯤꯒꯤ ꯔꯤꯂꯤꯐ ꯀꯦꯝꯞꯇ ꯄꯥꯡꯊꯣꯛꯄ ꯄꯥꯎꯒꯤ ꯃꯤꯐꯝ ꯑꯃꯗ ꯍꯥꯏ, ꯔꯤꯂꯤꯐ ꯀꯦꯝꯞ ꯑꯍꯨꯝꯒꯤ ꯃꯤꯑꯣꯏ 200 ꯑꯥꯙꯥꯔ ꯀꯥꯔꯗ, ꯕꯦꯡꯛ, OBC, FRCꯅꯆꯤꯡꯕ ꯁꯥꯕ ꯑꯃꯗꯤ ꯑꯦꯀꯥꯎꯟꯠ ꯍꯥꯡꯕꯗꯒꯤ ꯈꯨꯗꯣꯡꯆꯥꯕ ꯐꯪꯈꯤ꯫ ꯂꯣꯏꯅꯅ IDPꯁꯤꯡꯅ ꯍꯥꯏꯕꯗ ꯗꯤꯄꯨꯇꯤ ꯀꯃꯤꯁꯅꯔ ꯊꯧꯕꯥꯜ ꯍꯅꯥ ꯀꯃꯤꯜ ꯂꯦꯕꯔ ꯀꯃꯤꯁꯅꯔꯅ ꯍꯥꯏꯖꯔꯕꯗ ꯃꯇꯨꯡꯗ ꯂꯦꯕꯔ ꯀꯥꯔꯗ ꯁꯥꯕꯒꯤ ꯈꯨꯗꯣꯡꯆꯥꯕ ꯐꯪꯍꯟꯈꯤ ꯍꯥꯏꯕ ꯋꯥꯐꯝ ꯊꯝꯈꯤ꯫ ꯔꯤꯂꯤꯐ ꯀꯦꯝꯞꯁꯤꯡꯗ ꯑꯩꯈꯣꯏꯒꯤ ꯃꯦꯗꯥꯝ DCꯅ ꯐꯥꯔꯁ ꯗꯦꯗ ꯚꯤꯖꯤꯠ ꯆꯠꯇꯨꯅ ꯏꯟꯇꯔꯦꯛ ꯇꯧꯕ ꯃꯇꯝꯗ ꯗꯔꯀꯥꯔ ꯂꯩꯕꯁꯤꯡ ꯍꯥꯏꯔꯛꯄꯗꯒꯤ ꯈꯨꯗꯛꯇ ꯑꯩꯈꯣꯏꯅ ꯗꯤꯄꯨꯇꯤ ꯂꯦꯕꯔ ꯀꯃꯤꯁꯅꯔꯗ ꯆꯦ ꯏꯗꯨꯅ ꯂꯦꯕꯔ ꯗꯤꯄꯥꯔꯠꯃꯦꯟꯠꯀꯤ ꯔꯤꯄ꯭ꯔꯖꯦꯟꯇꯦꯇꯤꯚ ꯂꯥꯛꯇꯨꯅ ꯔꯤꯂꯤꯐ ꯀꯦꯝꯞꯁꯤꯡꯗ ꯂꯦꯕꯔ ꯗꯤꯄꯥꯔꯠꯃꯦꯟꯠꯒ ꯃꯔꯤ ꯂꯩꯅꯕ ꯀꯦꯁꯁꯤꯡ ꯁꯣꯜꯚ ꯇꯧꯕꯤꯔꯝꯕꯒꯤꯗꯃꯛꯇꯁꯨ ꯗꯤꯄꯨꯇꯤ ꯂꯦꯕꯔ ꯀꯃꯤꯁꯅꯔꯕꯨꯁꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ LDM, ꯑꯩꯈꯣꯏꯒꯤ ꯕꯦꯡꯛꯀꯤ ꯂꯩꯔꯤꯕ LDM ꯊꯧꯕꯥꯜꯕꯨꯁꯨ ꯊꯥꯒꯠꯄ ꯐꯣꯡꯗꯣꯛꯆꯔꯤ꯫ ꯅꯨꯃꯤꯠ 3ꯅꯤ ꯑꯁꯤꯗꯩꯁꯤꯗ ꯕꯦꯡꯛꯀꯤ ꯔꯤꯄ꯭ꯔꯖꯦꯟꯇꯦꯇꯤꯚ ꯊꯥꯕꯤꯔꯛꯇꯨꯅ ꯕꯦꯡꯛꯀ ꯃꯔꯤ ꯂꯩꯅꯕ ꯁꯔꯚꯤꯁꯁꯤꯡ ꯄ꯭ꯔꯣꯚꯥꯏꯗ ꯇꯧꯕꯒꯤꯗꯃꯛꯇ ꯑꯩꯈꯣꯏꯒꯤ ꯔꯤꯂꯤꯐ ꯀꯦꯝꯞ ꯑꯍꯨꯝꯃꯛꯇ ꯑꯩꯈꯣꯏꯅ ꯆꯠꯊꯈꯤꯕꯁꯤꯗ ꯃꯇꯝ ꯇꯦꯟꯕꯅ ꯁꯔꯚꯤꯁꯦꯁꯇꯤ ꯑꯩꯈꯣꯏꯅ ꯌꯥꯝꯅ CSCꯁꯨ ꯃꯁꯤꯡ ꯌꯥꯝꯗꯕꯅꯤꯅ ꯀꯚꯔ ꯇꯧꯕ ꯉꯝꯈꯤꯗꯦ꯫ ꯑꯗꯨꯕꯨ ꯑꯩꯈꯣꯏ ꯆꯥꯎꯔꯥꯛꯅ 200 ꯑꯩꯈꯣꯏꯒꯤ ꯏꯟꯀ꯭ꯂꯨꯗꯤꯡ ꯕꯦꯡꯀꯤꯡ ꯑꯦꯟ ꯂꯦꯕꯔꯒꯤ ꯌꯥꯎꯔꯒ ꯁꯔꯚꯤꯁꯁꯤꯡꯁꯤ ꯄ꯭ꯔꯣꯚꯥꯏꯗ ꯇꯧꯖꯈꯤ꯫ ꯃꯁꯤꯒꯤꯗꯃꯛꯇ ꯑꯩꯈꯣꯏꯒꯤ ꯁꯤꯗꯩꯁꯤꯗ ꯏꯟꯚꯣꯜꯚ ꯇꯧꯕꯤꯕ ꯑꯣꯐꯤꯁꯤꯌꯦꯜꯁꯤꯡ ꯑꯃꯗꯤ ꯔꯤꯂꯤꯐ ꯀꯦꯝꯞꯀꯤ ꯚꯣꯂꯨꯟꯇꯤꯌꯔꯁꯤꯡ ꯊꯋꯥꯏ ꯍꯛꯆꯥꯡ ꯌꯥꯎꯅ ꯀꯣꯑꯣꯄꯔꯦꯁꯟ ꯄꯤꯕꯤꯕꯒꯤꯗꯃꯛꯇ꯫ ꯎꯔꯨꯞ ꯔꯤꯂꯤꯐ ꯀꯦꯝꯞꯇ ꯂꯩꯕ ꯁꯥꯏꯀꯜ ꯑꯃꯗꯤ ꯐꯤꯁꯥꯀꯣꯜꯁꯤꯡ ꯌꯦꯟꯊꯣꯛꯈ꯭ꯔꯦ꯫ ꯀꯩꯔꯥꯎ ꯕꯤꯗ꯭ꯔꯥꯒꯤ ꯁꯕ ꯗꯤꯕꯤꯖꯅꯦꯜ ꯑꯣꯐꯤꯁꯥꯔ ꯂꯥꯏꯁ꯭ꯔꯝ ꯔꯣꯁꯟ ꯁꯤꯡ ꯎꯔꯨꯞ OBC girl hostel relief camp ꯂꯩꯕ IDPꯁꯤꯡꯗ ꯐꯤꯁꯥꯀꯣꯜ ꯑꯃꯗꯤ ꯁꯥꯏꯀꯜꯁꯤꯡ ꯑꯗꯨ ꯌꯦꯟꯊꯣꯛꯈꯤꯕꯅꯤ꯫ ꯍꯥꯏꯔꯤꯕ ꯄꯣꯠꯂꯝꯁꯤꯡ ꯑꯗꯨ DC Imphal ꯏꯁꯀꯤ ꯒꯥꯏꯗꯦꯟꯁ ꯃꯈꯥꯗ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤ, CR ꯃꯅꯨꯡ ꯆꯟꯅ ꯌꯦꯟꯊꯣꯛꯈꯤꯕꯅꯤ꯫ ꯂꯥꯏꯁ꯭ꯔꯝ ꯔꯣꯁꯟ ꯁꯤꯡꯅ ꯄꯣꯠꯂꯝꯁꯤꯡ ꯌꯦꯟꯊꯣꯛꯄ ꯑꯗꯨꯒ ꯃꯔꯤ ꯂꯩꯅꯅ ꯍꯥꯏꯈꯤꯕꯗ, IDPsꯁꯤꯡꯕꯨ ꯍꯤꯡꯅꯕꯒꯤ ꯂꯝꯕꯤ ꯑꯃ ꯑꯣꯏꯍꯟꯕ ꯃꯇꯦꯡ ꯑꯣꯏꯅꯕ ꯐꯤꯁꯥꯀꯣꯜꯁꯤꯡ ꯌꯦꯟꯊꯣꯛꯄꯅꯤ ꯑꯃꯗꯤ ꯁꯥꯏꯀꯜꯁꯤꯡ ꯑꯗꯨ IDP ꯃꯍꯩꯔꯣꯏꯁꯤꯡꯅ ꯃꯍꯩ ꯇꯝꯕ, ꯆꯠꯊꯣꯛ ꯆꯠꯁꯤꯟ ꯇꯧꯕꯗ ꯃꯇꯦꯡ ꯑꯣꯏꯅꯕ, ꯂꯣꯏꯅꯅ ꯄꯣꯠꯂꯝꯁꯤꯡ ꯑꯗꯨ ꯌꯦꯟꯊꯣꯛꯄ ꯅꯠꯇ꯭ꯔꯒ ꯂꯥꯟꯅ ꯁꯤꯖꯤꯟꯅꯕ ꯇꯧꯗꯅꯕ ꯑꯄꯤꯜ ꯇꯧꯈꯤ꯫ ꯂꯣꯏꯅꯅ ꯃꯍꯥꯛꯅ ꯃꯈꯥ ꯇꯥꯅ ꯉꯥꯛꯄꯤꯒꯅꯤ꯫ ꯃꯁꯤꯡ ꯏꯂꯤꯒꯦꯜ ꯏꯃꯤꯒ꯭ꯔꯦꯟ ꯌꯥꯝꯈꯠꯂꯛꯄ, ꯈꯟꯗꯣꯛꯄ ꯉꯝꯗꯕ ꯂꯩꯔꯤꯉꯩ ꯆꯩꯔꯛꯁꯤꯗ ꯁꯦꯟꯁꯁ ꯇꯧꯅꯕ ꯑꯃꯗꯤ ꯗꯤꯂꯤꯃꯤꯅꯦꯁꯟ ꯇꯧꯅꯕ ꯍꯣꯠꯅꯔꯛꯂꯤꯕ ꯑꯁꯤꯁꯨ ꯈ꯭ꯋꯥꯏꯗꯒꯤ ꯂꯥꯏꯕꯛ ꯊꯤꯕ ꯇꯥꯡꯀꯛ ꯑꯃꯅꯤ꯫ ꯏꯂꯤꯒꯦꯜ ꯏꯃꯤꯒ꯭ꯔꯦꯟꯠꯁꯤꯡ ꯈꯟꯗꯣꯛꯄ ꯂꯣꯏꯗ꯭ꯔꯤꯉꯩꯗ ꯁꯦꯟꯁꯁ ꯇꯧꯕ ꯍꯥꯏꯕ ꯑꯁꯤ ꯗꯤꯂꯤꯃꯤꯅꯦꯁꯟ ꯇꯧꯕ ꯌꯥꯔꯣꯏ꯫ ꯃꯅꯤꯄꯨꯔꯗꯒꯤ ꯑꯊꯨꯕ ꯃꯇꯝꯗ ꯏꯂꯤꯒꯦꯜ ꯏꯃꯤꯒ꯭ꯔꯦꯟꯠꯁꯤꯡ ꯈꯟꯗꯣꯛꯅꯕ ꯂꯝꯗꯝ ꯑꯁꯤꯗꯒꯤ ꯃꯤꯌꯥꯝꯒꯤ ꯃꯤꯍꯨꯠ ꯑꯣꯏꯅ ꯆꯠꯈ꯭ꯔꯕ ꯏꯟꯅꯔ ꯑꯃꯗꯤ ꯑꯥꯎꯇꯔꯒꯤ ꯑꯣꯅꯔꯦꯕꯜ MPꯁꯤꯡ ꯑꯃꯗꯤ ꯔꯥꯖ꯭ꯌ ꯁꯚꯥꯒꯤ ꯑꯣꯅꯔꯦꯕꯜ MP ꯏꯅꯤꯡꯊꯧ ꯂꯩꯁꯦꯝꯕ ꯁꯅꯥꯖꯥꯎꯕꯅꯁꯨ ꯍꯧꯖꯤꯛ ꯍꯧꯖꯤꯛ ꯆꯠꯊꯔꯤꯕ ꯄꯥꯔꯂꯤꯌꯥꯃꯦꯟꯠꯀꯤ ꯅꯣꯡꯖꯨ ꯃꯤꯐꯝ ꯃꯅꯨꯡꯁꯤꯗ ꯃꯔꯤꯛ ꯆꯨꯝꯕ ꯋꯥꯐꯝ ꯄꯨꯈꯠꯄꯤꯗꯨꯅ ꯑꯀꯟꯕ ꯄ꯭ꯔꯦꯁꯔ ꯇꯧꯕꯤꯌꯨ ꯍꯥꯏꯗꯨꯅ MPꯒꯤ ꯑꯆꯨꯝꯕ ꯄꯨꯛꯅꯤꯡ ꯆꯤꯡꯁꯤꯜꯂꯛꯂꯤ꯫ ꯈꯥꯉꯕꯣꯛ ꯀꯟꯁꯇꯤꯇ꯭ꯌꯨꯑꯦꯟꯁꯤꯒꯤ ꯌꯨꯅꯤꯠ 35 32 ꯀꯃꯤꯇꯤ MPUCꯒꯤ ꯌꯨꯅꯤꯠ ꯁꯦꯀ꯭ꯔꯦꯇꯔꯤ ꯑꯣꯏꯅ ꯊꯧ ꯄꯨꯔꯝꯕ ꯁꯉꯥꯏꯌꯨꯝꯐꯝ ꯄꯨꯂꯩꯄꯣꯛꯄꯤꯗꯒꯤ ꯃꯤꯁꯇ꯭ꯔꯦꯁ ꯍꯃꯤꯗꯥ, ꯆꯍꯤ 53, ꯈꯥꯉꯕꯣꯛ ꯑꯦꯁꯦꯝꯕ꯭ꯂꯤ ꯀꯟꯁꯇꯤꯇ꯭ꯌꯨꯑꯦꯟꯁꯤ ꯌꯨꯅꯤꯠ 35 32 ꯀꯃꯤꯇꯤ MPUCꯒꯤ ꯌꯨꯅꯤꯠ ꯁꯦꯀ꯭ꯔꯦꯇꯔꯤ ꯑꯣꯏꯅ ꯊꯧ ꯄꯨꯔꯝꯕ ꯁꯉꯥꯏꯌꯨꯝꯐꯝ ꯄꯨꯂꯩꯄꯣꯛꯄꯤꯗꯒꯤ ꯃꯤꯁꯇ꯭ꯔꯦꯁ ꯍꯃꯤꯗꯥ, ꯆꯍꯤ 53, ꯊꯥ ꯑꯁꯤꯒꯤ 4ꯗꯒꯤ ꯂꯩꯈꯤꯗꯕ ꯈꯥꯉꯕꯣꯛ ꯕ꯭ꯂꯣꯛ ꯀꯪꯒ꯭ꯔꯦꯁ ꯀꯃꯤꯇꯤ, AYCC ꯑꯃꯁꯨꯡ BMCCꯅ ꯄꯨꯟꯅ ꯁꯤꯟꯗꯨꯅ ꯂꯩꯈꯤꯗ꯭ꯔꯕꯤꯒꯤꯗꯃꯛ ꯑꯋꯥꯕ ꯐꯣꯡꯗꯣꯛꯄꯒꯤ ꯊꯧꯔꯝ ꯑꯃ ꯉꯁꯤ ꯋꯥꯡꯕꯜꯗ ꯂꯩꯕ ꯀꯪꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯗꯨꯗ ꯈꯥꯉꯕꯣꯛ ACꯒꯤ MLA Okram ꯁꯨꯔꯖꯀꯨꯃꯥꯔ, ꯍꯥꯟꯅꯒꯤ MLA Okram ꯂꯟꯗꯣꯅꯤ ꯗꯦꯕꯤ, KBCCꯒꯤ ꯋꯥꯔꯀꯤꯡ ꯄ꯭ꯔꯦꯁꯤꯗꯦꯟꯠ TH Ibomcha, MPMCCꯒꯤ BBA Sanatombi Devi, DMCCꯒꯤ president L ꯉꯥꯟꯕꯤ ꯗꯦꯕꯤ, BMCCꯒꯤ ꯄ꯭ꯔꯦꯁꯤꯗꯦꯟꯠ A ꯇꯝꯐꯥꯁꯅꯥ Devi, DMCC Thoubal general secretary A Anita, 335/32 PUCꯒꯤ president MD ꯁꯇꯥꯔ, BCC ꯈꯥꯉꯕꯣꯛꯀꯤ former president MD Hussain, working president TH ꯏꯕꯣꯇꯣꯝꯕꯤ ꯑꯃꯗꯤ ꯊꯧꯕꯥꯜ ꯗꯤꯁꯇ꯭ꯔꯤꯛꯀꯤ ꯀꯪꯒ꯭ꯔꯦꯁ ꯀꯃꯤꯇꯤꯒꯤ ꯄ꯭ꯔꯦꯁꯤꯗꯦꯟꯠ N ꯂꯨꯈꯣꯏ ꯌꯥꯎꯅ ꯄꯥꯔꯇꯤꯒꯤ ꯊꯧꯃꯤ ꯀꯌꯥ ꯂꯩꯈꯤꯗ꯭ꯔꯕꯒꯤ ꯃꯐꯝꯗ ꯀꯠꯇꯨꯅ ꯑꯃꯗꯤ ꯗꯨꯋꯥ ꯄꯥꯡꯊꯣꯛꯇꯨꯅ ꯏꯀꯥꯏ ꯈꯨꯝꯅꯕ ꯑꯃꯁꯨꯡ ꯑꯋꯥꯕ ꯐꯣꯡꯗꯣꯛꯈꯤ꯫ ꯀꯪꯒ꯭ꯔꯦꯁ ꯄꯥꯔꯇꯤꯒꯤꯗꯃꯛ 35/32 MPUCꯒꯤ ꯌꯨꯅꯤꯠ ꯁꯦꯀ꯭ꯔꯦꯇꯔꯤ ꯑꯣꯏꯅ ꯊꯧ ꯄꯨꯔꯝꯕ ꯀꯠꯊꯣꯛꯇꯨꯅ ꯂꯥꯛꯂꯤꯕ ꯃꯤꯁꯇ꯭ꯔꯦꯁ ꯍꯃꯤꯗꯥꯅ ꯂꯩꯈꯤꯗꯕꯗ ꯑꯁꯤ ꯃꯦꯟꯁꯤꯟꯅꯕ ꯉꯝꯂꯔꯣꯏꯗꯕ ꯃꯥꯡꯖꯕ ꯑꯃꯅꯤ꯫ ꯃꯍꯥꯛꯅ ꯂꯩꯈꯤꯗꯕꯗ ꯑꯋꯥꯕ ꯑꯃꯗꯤ ꯏꯀꯥꯏ ꯈꯨꯝꯅꯕ ꯎꯠꯆꯔꯤ꯫ ꯏꯃꯨꯡ ꯃꯅꯨꯡꯒꯤ ꯑꯋꯥꯕꯁꯨ ꯁꯔꯨꯛ ꯌꯥꯖꯔꯤ ꯍꯥꯏꯅ MLA ꯁꯨꯔꯖ ꯀꯨꯃꯥꯔꯅ ꯐꯣꯡꯗꯣꯛꯈꯤ꯫ ꯉꯁꯤ ꯃꯌꯥꯝ ꯐꯝꯕꯤꯔꯤꯕ ꯏꯃꯥꯁꯤꯡ, ꯏꯆꯦꯁꯤꯡ, ꯏꯆꯜꯁꯤꯡ ꯃꯌꯥꯝ ꯐꯝꯕꯤꯔꯤꯕ ꯃꯌꯥꯝ ꯃꯔꯛꯁꯤꯗ ꯑꯗꯨꯝ ꯐꯝꯃꯒ ꯃꯌꯥꯝ ꯍꯦꯛ ꯐꯪꯁꯟ ꯇꯧꯕ ꯈꯨꯗꯤꯡꯒꯤ ꯑꯗꯨꯝ ꯂꯥꯛꯄꯤꯔꯝꯕꯅꯤ꯫ ꯑꯗꯨꯕꯨ ꯃꯌꯥꯝꯅ ꯏꯁꯣꯔꯅ ꯃꯄꯨꯅ ꯇꯝꯗꯅ ꯈꯔ ꯑꯩꯈꯣꯏꯗꯒꯤ ꯍꯥꯟꯅ ꯆꯠꯈ꯭ꯔꯦ꯫ ꯑꯗꯨꯕꯨ ꯑꯩꯅ ꯌꯥꯝꯅ ꯅꯨꯡꯉꯥꯏꯕꯗꯤ ꯃꯍꯥꯛꯀꯤ ꯏꯃꯨꯡ, ꯃꯍꯥꯛꯀꯤ ꯃꯆꯥꯅꯨꯄꯥꯁꯤꯡ ꯑꯩꯒꯤ ꯃꯈꯥꯗ ꯇꯥꯃꯣꯒ ꯇꯧꯔꯒ ꯀꯦꯟꯗ꯭ꯔꯁꯤꯒꯤ ꯆꯥꯎꯈꯠꯅꯕ, ꯃꯅꯤꯄꯨꯔꯒꯤ ꯆꯥꯎꯈꯠꯅꯕ ꯑꯩꯈꯣꯏ ꯀꯟꯅ ꯍꯣꯠꯅꯃꯤꯟꯅꯁꯦꯅ ꯏꯅꯥꯎꯁꯤꯡꯁꯤꯁꯨ ꯆꯣꯡꯊꯣꯛꯄꯤꯔꯛꯇꯨꯅ ꯌꯥꯎꯕꯤꯕ ꯍꯥꯏꯕꯁꯦ ꯑꯩꯍꯥꯛꯀꯤꯗꯃꯛꯇ ꯃꯔꯨꯑꯣꯏꯅ ꯑꯩꯈꯣꯏꯒꯤ ꯄꯥꯔꯇꯤꯒꯤꯗꯃꯛꯇ, ꯃꯔꯨꯑꯣꯏꯅ ꯕ꯭ꯂꯣꯛ ꯀꯣꯡꯒ꯭ꯔꯦꯁ ꯀꯃꯤꯇꯤ ꯈꯥꯉꯕꯣꯛꯀꯤꯗꯃꯛꯇ ꯌꯥꯝꯅ ꯂꯥꯏꯕꯛ ꯐꯕꯅꯤ ꯍꯥꯏꯗꯨꯅ ꯑꯩꯍꯥꯛ ꯊꯝꯖꯒꯦ꯫ ꯑꯗꯨꯒꯤ ꯃꯊꯛꯇ ꯃꯍꯥꯛꯀꯤ ꯏꯃꯨꯡ ꯃꯅꯨꯡꯗ ꯉꯁꯤ ꯑꯋꯥꯕ ꯇꯥꯔꯤꯕ ꯑꯁꯦ ꯑꯩꯍꯥꯛꯁꯨ ꯃꯍꯥꯛꯀꯤ ꯏꯃꯨꯡ ꯃꯅꯨꯡꯗ ꯅꯨꯡꯉꯥꯏꯇꯕ, ꯑꯋꯥꯕ ꯐꯣꯡꯗꯣꯛꯆꯔꯤ꯫ ꯌꯥꯝꯅ ꯃꯌꯥꯝꯅ ꯁꯨꯃꯥꯏꯅ ꯃꯌꯥꯝꯅ ꯅꯨꯡꯁꯤꯅ ꯄꯨꯜꯂꯒ ꯂꯩꯈꯤꯗꯕ ꯑꯃꯒꯤꯗꯃꯛꯇ ꯃꯌꯥꯝꯅ ꯍꯣꯠꯅꯕꯤꯕ ꯍꯥꯏꯕꯁꯦ ꯃꯈꯣꯏꯒꯤ ꯄꯣꯠꯂꯨꯝꯗꯣ ꯄꯨꯟꯅ ꯑꯩꯈꯣꯏ ꯃꯌꯥꯝꯅ ꯄꯨꯃꯤꯟꯅꯕꯅꯤ꯫ ꯏꯃꯨꯡꯁꯤꯒꯤ ꯄꯣꯠꯂꯨꯝꯗꯣ, ꯅꯨꯡꯉꯥꯏꯇꯕꯒꯤ ꯄꯣꯠꯂꯨꯝꯗꯣ ꯃꯌꯥꯝꯅ ꯈꯔ ꯌꯥꯡꯅꯕ ꯄꯨꯟꯅ ꯂꯥꯛꯄꯤꯗꯅ ꯁꯨꯃꯥꯏꯅ ꯇꯧꯕꯤꯕ ꯍꯥꯏꯕꯁꯦ ꯑꯩꯈꯣꯏꯒꯤꯗꯃꯛꯇ ꯌꯥꯝꯅ, ꯄꯥꯔꯇꯤꯁꯤꯒꯤꯗꯃꯛꯇ, ꯕ꯭ꯂꯣꯛ ꯀꯣꯡꯒ꯭ꯔꯦꯁꯀꯤꯗꯃꯛꯇꯗꯤ ꯌꯥꯝꯅ ꯂꯥꯏꯕꯛ ꯐꯕꯅꯤ꯫ ꯊꯧꯕꯥꯜ ꯀꯣꯂꯦꯖꯀꯤ 63ꯁꯨꯕ ꯃꯄꯣꯛ ꯀꯨꯝꯑꯣꯟ ꯅꯨꯃꯤꯠ ꯄꯥꯡꯊꯣꯛꯄꯒ ꯂꯣꯏꯅꯅ ꯇꯣꯉꯥꯟ ꯇꯣꯉꯥꯟꯕ ꯃꯅꯥ ꯃꯊꯨꯝꯁꯤꯡ ꯌꯦꯟꯊꯣꯛꯄꯒꯤ ꯊꯧꯔꯝ ꯑꯃ ꯉꯁꯤ ꯀꯣꯂꯦꯖ ꯑꯁꯤꯒꯤ ꯃꯜꯇꯤꯄꯔꯄꯁ ꯍꯣꯜꯗ ꯄꯥꯡꯊꯣꯛꯈ꯭ꯔꯦ꯫ ꯊꯧꯕꯥꯜ ꯀꯣꯂꯦꯖ ꯇꯤꯆꯔ ꯑꯦꯁꯣꯁꯤꯌꯦꯁꯟ, TCTA, ꯑꯃꯁꯨꯡ ꯊꯧꯕꯥꯜ ꯀꯣꯂꯦꯖ ꯁ꯭ꯇꯨꯗꯦꯟꯠ ꯌꯨꯅꯤꯌꯟ ꯑꯅꯤꯅ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ ꯄ꯭ꯔꯣꯐꯦꯁꯔ A ꯅꯕꯆꯟꯗ꯭ꯔꯅ ꯑꯊꯣꯏꯕ ꯃꯤꯊꯨꯡꯂꯦꯟ, TCTAꯒꯤ ꯄ꯭ꯔꯦꯁꯤꯗꯦꯟꯠ N ꯏꯕꯣꯕꯤꯅ ꯊꯧꯔꯝ ꯃꯄꯨ ꯑꯃꯒꯤ, ꯏꯪꯂꯤꯁ ꯗꯤꯄꯥꯔꯠꯃꯦꯟꯠꯀꯤ ꯍꯦꯗ ꯑꯦꯁꯣꯁꯤꯌꯦꯇꯦꯠ ꯄ꯭ꯔꯣꯐꯦꯁꯔ ꯗꯥꯛꯇꯔ K ꯇꯦꯖꯔꯥꯅꯤ ꯗꯦꯕꯤ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯗ ꯅꯦꯁꯅꯦꯜ ꯑꯃꯁꯨꯡ ꯁ꯭ꯇꯦꯠꯀꯤ ꯊꯥꯛꯇ ꯑꯃꯗꯤ ꯃꯅꯤꯄꯨꯔ ꯌꯨꯅꯤꯚꯔꯁꯤꯇꯤ ꯑꯃꯁꯨꯡ ꯀꯣꯂꯦꯖꯅ ꯁꯤꯟꯕ ꯇꯣꯉꯥꯟ ꯇꯣꯉꯥꯟꯕ ꯀꯝꯄꯤꯇꯤꯁꯟꯁꯤꯡꯗ ꯃꯀꯣꯛ ꯃꯊꯛꯇ ꯇꯥꯔꯛꯂꯕ ꯃꯍꯩꯔꯣꯏꯁꯤꯡꯗ ꯁꯦꯜ, ꯁꯤꯇꯦꯁꯟ ꯑꯃꯁꯨꯡ ꯇ꯭ꯔꯣꯐꯤꯅꯆꯤꯡꯕꯁꯤꯡ ꯌꯦꯟꯊꯣꯛꯇꯨꯅ ꯄꯨꯛꯅꯤꯡ ꯊꯧꯒꯠꯈꯤ꯫ ꯑꯊꯣꯏꯕ ꯃꯤꯊꯨꯡꯂꯦꯟꯒꯤ ꯋꯥꯔꯣꯜꯗ ꯄ꯭ꯔꯤꯟꯁꯤꯄꯥꯜ ꯄ꯭ꯔꯣꯐꯦꯁꯔ A ꯅꯕꯆꯟꯗ꯭ꯔꯅ ꯍꯥꯏ, ꯃꯍꯩꯔꯣꯏ ꯈꯨꯗꯤꯡꯃꯛ ꯍꯣꯠꯄꯨ ꯍꯣꯠꯅꯔꯕꯗꯤ ꯉꯁꯤ ꯂꯦꯡꯊꯣꯛꯅ ꯃꯅꯥ ꯑꯁꯤ ꯂꯣꯏꯅꯅ ꯐꯪꯕ ꯌꯥꯏ꯫ ꯃꯍꯩꯔꯣꯏ ꯈꯨꯗꯤꯡꯃꯛꯅ ꯄꯨꯟꯁꯤꯟꯗꯨꯅ ꯃꯥꯏ ꯄꯥꯛꯇ꯭ꯔꯤꯕ ꯐꯥꯎꯕ ꯍꯣꯠꯅꯕ ꯂꯦꯞꯂꯣꯏ ꯍꯥꯏꯕ ꯋꯥꯈꯜ ꯊꯝꯁꯤ ꯍꯥꯏꯈꯤ꯫ ꯊꯧꯔꯝ ꯁꯔꯨꯛ ꯑꯃ ꯑꯣꯏꯅ ꯉꯁꯤꯒꯤ ꯃꯤꯊꯨꯡꯂꯦꯟꯁꯤꯡꯅ ꯂꯨꯆꯤꯡꯗꯨꯅ ꯀꯣꯂꯦꯖꯀꯤ ꯐꯥꯎꯟꯗꯦꯁꯟ ꯁ꯭ꯇꯣꯟ ꯑꯃꯗꯤ ꯀꯣꯂꯦꯖ ꯂꯩꯔꯦꯝꯕꯤꯒꯤ ꯃꯐꯝꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯃꯄꯣꯛ ꯀꯨꯝꯑꯣꯟ ꯅꯨꯃꯤꯠ ꯊꯧꯔꯝ ꯑꯗꯨꯗ ꯀꯣꯂꯦꯖ ꯑꯁꯤꯒꯤ ꯃꯍꯩꯔꯣꯏꯁꯤꯡꯅ ꯃꯈꯜ ꯃꯈꯥ ꯀꯌꯥꯒꯤ ꯀꯜꯆꯔꯦꯜ ꯊꯧꯔꯝ ꯑꯃꯗꯤ ꯍꯩꯊꯣꯏ ꯁꯤꯡꯊꯣꯏꯕ ꯀꯌꯥꯁꯨ ꯃꯤꯊꯨꯡꯂꯦꯟ ꯎꯠꯈꯤ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯄꯂꯦꯟꯒꯤ ꯕ꯭ꯔꯦꯡꯐꯩ ꯚꯤꯂꯦꯖꯇ ꯂꯩꯕ ꯃꯩꯔꯦꯝ ꯋꯤꯜꯕꯨꯔ ꯑꯃꯗꯤ ꯃꯍꯥꯛꯀꯤ ꯑꯄꯣꯛꯄ ꯃꯣꯜꯍꯧꯗꯔ ꯄꯣꯡꯒ꯭ꯂꯣꯏ ꯑꯃ ꯀꯜꯂꯕ ꯃꯇꯨꯡꯗ ꯐꯣꯔꯦꯁ ꯗꯤꯄꯥꯔꯠꯃꯦꯟꯠꯇ ꯁꯤꯟꯅꯈ꯭ꯔꯦ꯫ ꯄꯣꯡꯒꯥꯂꯤꯟ ꯑꯗꯨ ꯉꯁꯤ ꯑꯌꯨꯛꯇ ꯁꯣꯏꯕꯣꯜ ꯚꯤꯂꯦꯖꯇ ꯊꯦꯡꯅꯕꯗꯒꯤ ꯐꯥꯖꯤꯟꯗꯨꯅ ꯊꯝꯂꯕ ꯃꯇꯨꯡ ꯐꯣꯔꯦꯁꯇ ꯄꯥꯎ ꯄꯤꯈ꯭ꯔꯕꯅꯤ ꯍꯥꯏꯔꯤ꯫ ꯄꯥꯎ ꯄꯤꯔꯛꯄꯗ ꯈꯨꯗꯛ ꯑꯗꯨꯗ ꯇꯦꯡꯅꯧꯄꯜ ꯐꯣꯔꯦꯁ ꯗꯤꯕꯤꯖꯟꯒꯤ DFO ꯃꯍꯥꯃꯨꯕꯥ ꯕꯦꯒꯝ ꯄꯥꯎꯇꯥꯛ ꯑꯗꯨ ꯏꯟꯅ ꯇꯦꯡꯅꯧꯄꯜ ꯐꯣꯔꯦꯁ ꯔꯦꯟꯖ ꯑꯣꯐꯤꯁꯥꯔ MD ꯁꯂꯥꯎꯗꯤꯟꯒꯤ ꯃꯤꯠꯌꯦꯡ ꯃꯈꯥꯗ ꯐꯣꯔꯦꯁꯀꯤ ꯁ꯭ꯇꯥꯐꯁꯤꯡ ꯆꯪꯁꯤꯟꯗꯨꯅ ꯄꯦꯡꯒꯣꯂꯤꯟ ꯑꯗꯨ ꯂꯧꯊꯣꯛꯂꯨꯔꯦ ꯍꯥꯏꯔꯤ꯫ ꯄꯦꯡꯒꯣꯂꯤꯟ ꯑꯗꯨ ꯃꯩꯔꯦꯝ ꯋꯤꯜꯕꯨꯔ ꯑꯃꯗꯤ ꯃꯍꯥꯛꯀꯤ ꯑꯄꯣꯛꯄ ꯃꯔꯦꯝ ꯃꯣꯜꯒꯨꯜꯊꯔ ꯐꯣꯔꯦꯁ ꯁ꯭ꯇꯥꯐꯁꯤꯡꯗ ꯁꯤꯟꯅꯔꯛꯇꯨꯅ ꯂꯧꯈꯠꯂꯨꯔꯕ ꯃꯇꯨꯡ ꯇꯦꯡꯅꯧꯄꯜ ꯐꯣꯔꯦꯁꯀꯤ ꯁ꯭ꯇꯥꯐꯁꯤꯡꯅ ꯁꯗꯔ ꯋꯦꯁ ꯔꯦꯟꯖꯀꯤ ꯂꯥꯡꯒꯣꯜ ꯔꯤꯖꯥꯔꯚ ꯐꯣꯔꯦꯁꯀꯤ ꯃꯅꯨꯡ ꯆꯟꯕ ꯂꯝꯗꯤꯡ ꯁꯥꯐꯒꯗꯕ ꯆꯤꯡꯒꯤ ꯑꯦꯔꯤꯌꯥ ꯑꯃꯗ ꯊꯥꯗꯣꯛꯈ꯭ꯔꯦ ꯍꯥꯏꯔꯤ꯫ ꯆꯤꯡꯒꯤ ꯑꯦꯔꯤꯌꯥꯁꯤꯡꯗ ꯁꯥꯐ ꯃꯇꯨꯡ ꯏꯟꯅ ꯐꯣꯔꯦꯁ ꯗꯤꯄꯥꯔꯠꯃꯦꯟꯠ ꯁꯤꯟꯅꯔꯛꯄ ꯑꯁꯤ ꯉꯁꯤꯒꯤ ꯑꯁꯤꯅ ꯑꯍꯥꯟꯕ ꯑꯣꯏꯔꯝꯕ ꯌꯥꯏ꯫ ꯃꯔꯤꯝ ꯋꯤꯜꯕꯔꯅ ꯉꯁꯤ ꯁꯦꯕꯣꯜ ꯚꯤꯂꯦꯖꯇꯒꯤ ꯄꯣꯡꯒꯣꯂꯤꯟ ꯑꯃꯕꯨ ꯐꯥꯖꯤꯜꯂꯕ ꯃꯇꯨꯡ ꯐꯣꯔꯦꯁ ꯗꯤꯄꯥꯔꯠꯃꯦꯟꯠꯇ ꯁꯤꯟꯅꯔꯛꯄꯗ ꯇꯦꯡꯅꯧꯄꯜ ꯐꯣꯔꯦꯁ ꯗꯤꯕꯤꯖꯟꯒꯤ DFO ꯃꯍꯥꯕꯨꯒꯝ ꯊꯥꯒꯠꯄꯁꯨ ꯐꯣꯡꯗꯣꯔꯛꯂꯤ꯫ The Institution of Engineer India Manipur State Centre ꯑꯃꯗꯤ ꯒꯣꯚꯔꯟꯃꯦꯟꯠ ꯄꯣꯂꯤꯇꯦꯛꯅꯤꯛ ꯀꯣꯂꯦꯖ ꯇꯛꯌꯦꯜ ꯏꯝꯐꯥꯜ ꯑꯃꯁꯨꯡ ꯈꯨꯠꯁꯝꯅꯗꯨꯅ ꯅꯣꯡꯃꯒꯤ ꯑꯣꯏꯕ Career Guidance of Diploma Engineering Student, PSU PSE ꯍꯥꯏꯅ ꯃꯤꯡꯊꯣꯟꯕ ꯁꯦꯃꯤꯅꯥꯔ ꯑꯃ ꯄꯥꯡꯊꯣꯛꯈ꯭ꯔꯦ꯫ ꯊꯧꯔꯝ ꯑꯗꯨꯗ ꯂꯤꯛꯂꯥꯕꯝ ꯁꯃꯨꯑꯣꯡ ꯁꯤꯡ, MIE, Principal, Government Polytechnic College Leinameyum Amarjit Sharma, General Manager, Retired, Power Grid Corporation of India Limited L ꯁ꯭ꯋꯥꯃꯤꯀꯥꯟꯇ Singh, FIE, Chairman, IEI Manipur State Centre Doctor Th Subhashchandra Singh, MIE, Honour Secretary Rameshwar Meitei, SG, Lecturer, MA, Government Polytechnic ꯀꯣꯂꯦꯖꯅ ꯑꯊꯣꯏꯕ ꯃꯤꯡꯊꯨꯡꯂꯦꯟ ꯑꯣꯏꯅ ꯁꯔꯨꯛ ꯌꯥꯈꯤ꯫ ꯂꯤꯛꯂꯥꯕꯝ ꯁꯃꯨꯑꯣꯡ ꯁꯦꯃꯤꯅꯥꯔ ꯑꯗꯨꯒ ꯃꯔꯤ ꯂꯩꯅꯅ ꯐꯣꯡꯗꯣꯔꯛꯄꯗ, ꯗꯤꯄ꯭ꯂꯣꯃꯥ ꯄꯥꯁ ꯑꯥꯎꯠꯁꯤꯡꯅ ꯄꯥꯁ ꯑꯥꯎꯠ ꯇꯧꯔꯕ ꯃꯇꯨꯡ ꯃꯅꯤꯄꯨꯔꯗ ꯂꯩꯕ ꯗꯤꯄꯥꯔꯠꯃꯦꯟꯠ ꯈꯔꯗ ꯊꯕꯛ ꯇꯥꯟꯅꯗꯕ ꯂꯩꯕ ꯏꯟꯖꯤꯅꯤꯌꯥꯔꯤꯡ ꯗꯤꯄꯥꯔꯠꯃꯦꯟꯠ ꯄꯥꯁ ꯑꯥꯎꯠ ꯃꯤꯌꯥꯝꯁꯤꯡꯅ ꯄꯕ꯭ꯂꯤꯛ ꯁꯦꯛꯇꯔ ꯑꯃꯗꯤ ꯇꯦꯀꯤꯡ ꯄꯕ꯭ꯂꯤꯛ ꯁꯦꯛꯇꯔ ꯏꯟꯇꯔꯄ꯭ꯔꯥꯏꯖ ꯆꯥꯎꯔꯥꯛꯅ 379 ꯂꯩꯕꯁꯤꯡꯗ ꯊꯕꯛ ꯊꯥꯅꯕꯒꯤ ꯑꯦꯋꯥꯔꯅꯦꯁ ꯂꯩꯇꯕꯁꯤꯡ ꯑꯁꯤ ꯂꯩꯍꯜꯂꯒꯅꯤ꯫ ꯄꯥꯁ ꯇꯧꯔꯕ ꯃꯇꯨꯡ ꯍꯪꯂꯤꯕ ꯕ꯭ꯔꯥꯟꯆ ꯃꯔꯤꯁꯤꯡ ꯁꯥꯇ꯭ꯔꯁꯤꯡ ꯄꯕ꯭ꯂꯤꯛ ꯑꯟꯗꯔꯇꯦꯀꯤꯡꯅ ꯊꯕꯛ ꯐꯪꯅꯕꯒꯤꯗꯃꯛ ꯑꯦꯋꯥꯔꯅꯦꯁ ꯄ꯭ꯔꯣꯒ꯭ꯔꯥꯝ ꯑꯁꯤ ꯄꯥꯡꯊꯣꯛꯄꯅꯤ ꯍꯥꯏꯅ ꯐꯣꯡꯗꯣꯔꯛꯂꯤ꯫ ꯍꯧꯖꯤꯛ ꯇꯧꯅꯔꯤꯕꯁꯦ ꯑꯩꯈꯣꯏꯒꯤ ꯑꯉꯥꯡꯁꯤꯡꯁꯤꯅ ꯈꯪꯅꯗꯕꯅꯤꯅ ꯃꯅꯤꯄꯨꯔꯗ ꯂꯩꯕ ꯗꯤꯄꯥꯔꯠꯃꯦꯟꯠ ꯈꯔ, PWD, electricity, water ꯁꯄ꯭ꯂꯥꯏꯒꯨꯝꯕ ꯈꯔꯁꯤꯗ ꯑꯗꯨꯝ ꯊꯕꯛ ꯐꯪꯕꯔꯣꯝꯗ ꯑꯗꯨꯝ ꯑꯗꯣꯝꯗ ꯇꯥꯟꯅꯗꯅ ꯂꯩꯕꯀꯣ꯫ ꯑꯗꯨ ꯏꯟꯖꯤꯅꯤꯌꯥꯔꯤꯡ ꯍꯧꯖꯤꯛ ꯗꯤꯄ꯭ꯂꯣꯃꯥ ꯄꯥꯁ ꯑꯥꯎꯠꯁꯤ ꯕ꯭ꯔꯥꯟꯆ ꯃꯌꯥꯝꯁꯤꯅ ꯑꯥꯎꯠꯁꯥꯏꯠꯀꯤ, ꯍꯥꯏꯕꯗꯤ public sector undertaking, public sector enterprises outside more than 389 ꯂꯩꯕꯁꯤꯗ ꯊꯕꯛꯁꯤ ꯊꯥꯅꯕꯒꯤ ꯃꯁꯤꯒꯤꯁꯤ ꯑꯦꯋꯦꯔꯅꯦꯁ ꯂꯩꯇꯕꯁꯦ ꯑꯩꯈꯣꯏꯅ ꯂꯩꯍꯜꯂꯒ ꯑꯩꯈꯣꯏ ꯅꯣꯠ ꯑꯣꯟꯂꯤ ꯃꯅꯤꯄꯨꯔ, ꯃꯄꯥꯟꯗꯁꯨ ꯊꯕꯛ ꯃꯌꯥꯝ ꯑꯃ ꯇꯧꯗ꯭ꯔꯒꯗꯤ ꯑꯩꯈꯣꯏ ꯁꯤꯗꯗꯤ ꯊꯕꯛ ꯀꯩꯅꯣꯗꯨ ꯍꯟꯊꯔꯛꯑꯕꯅꯤꯅꯀꯣ, ꯁꯥꯇ꯭ꯔ ꯄꯥꯁ ꯑꯥꯎꯠꯁꯤꯡꯁꯤꯗ ꯆꯪꯍꯟꯅꯕꯒꯤ ꯄꯥꯟꯗꯝꯗ ꯑꯩꯈꯣꯏꯒꯤ ꯑꯁꯤꯒꯨꯝꯕ ꯋꯥꯟ ꯗꯦ ꯁꯦꯃꯤꯅꯥꯔ ꯑꯁꯦ IEI Imphal ꯁꯦꯟꯇꯔꯁꯤꯒ ꯄꯨꯜꯂꯒ ꯑꯩꯈꯣꯏ ꯁꯤꯟꯖꯕꯅꯤ꯫ ꯑꯗꯣ ꯑꯩꯈꯣꯏꯅ ꯍꯧꯖꯤꯛ ꯀꯧꯖꯔꯤꯕꯁꯦ ꯑꯩꯈꯣꯏꯒꯤ ꯍꯥꯟꯅ ꯄꯕ꯭ꯂꯤꯛ ꯁꯦꯛꯇꯔ ꯑꯟꯗꯔꯇꯦꯀꯤꯡꯗ ꯊꯕꯛ ꯇꯧꯕꯤꯔꯝꯕ ꯗꯤꯄꯨꯇꯤ ꯖꯦꯅꯦꯔꯦꯜ ꯃꯦꯅꯦꯖꯔ ꯑꯣꯏꯔꯝꯕ ꯑꯃꯅ ꯄꯥꯋꯔ ꯄꯣꯏꯟꯠꯒ ꯂꯣꯏꯅꯅ how to apply, ꯍꯥꯏꯗꯤ to the public sector undertaking jobs ꯍꯥꯏꯕꯗꯨꯒꯤ ꯃꯇꯥꯡꯗ ꯃꯔꯤꯛ ꯆꯨꯝꯅꯀꯣ, ꯑꯩꯈꯣꯏꯒꯤ ꯄꯥꯋꯔ ꯄꯣꯏꯟꯠ ꯄ꯭ꯔꯖꯦꯟꯇꯦꯁꯟꯒ ꯂꯣꯏꯅꯅ ꯑꯩꯈꯣꯏ ꯁꯦꯁꯟ ꯑꯩꯈꯣꯏ ꯁꯤ ꯂꯣꯏꯔꯕ ꯃꯇꯨꯡꯗ ꯁꯣꯏꯗꯅꯃꯛꯀꯤ ꯑꯩꯈꯣꯏꯒꯤ ꯁꯥꯇ꯭ꯔꯁꯤꯡꯗ ꯁꯤꯒꯤ ꯑꯦꯋꯦꯔꯅꯦꯁ ꯄꯤꯗꯅ ꯀꯃꯥꯏꯅ ꯊꯥꯅꯤ, ꯀꯃꯥꯏꯅ ꯊꯕꯛꯁꯤ ꯖꯣꯏꯟ ꯇꯧꯅꯤ, ꯑꯣꯟꯂꯥꯏꯟ ꯊꯥꯕ ꯈꯣꯠꯄ ꯗꯤꯇꯦꯜ ꯑꯃ ꯃꯥꯅ, ꯑꯗꯒꯤ ꯀꯦꯔꯤꯌꯔ ꯑꯣꯄꯣꯔꯆꯨꯅꯤꯇꯤ ꯍꯥꯏꯕꯗꯤ ꯑꯣꯟꯂꯤ ꯊꯥꯕꯗꯨ ꯖꯨꯅꯤꯌꯔ ꯏꯟꯖꯤꯅꯤꯌꯔ ꯈꯛꯇ ꯅꯠꯇꯦꯕ, ꯑꯥꯕꯧ ꯀꯥꯕ ꯌꯥꯏꯑꯕ ꯑꯩꯈꯣꯏ ꯗꯤꯄ꯭ꯂꯣꯃꯥ ꯄꯥꯁ ꯏꯅꯥꯎꯁꯦ꯫ ꯑꯗꯨꯝꯕ ꯃꯌꯥꯝꯁꯤꯡꯁꯦ ꯑꯩꯈꯣꯏꯒꯤ ꯁꯦꯃꯤꯅꯥꯔ ꯁꯤꯗ ꯌꯥꯎꯕꯤꯔꯤꯕ ꯑꯩꯈꯣꯏ ꯑꯦꯛꯁꯄꯥꯔꯠꯁꯤꯡꯅ ꯁꯣꯏꯗꯅꯃꯛꯀꯤ ꯑꯦꯛꯁꯄ꯭ꯂꯦꯟ ꯇꯧꯕꯤ꯫ ꯍꯧꯖꯤꯛꯐꯥꯎ Little Master English Higher Secondary School ꯁꯃꯨꯔꯧꯒꯤ auditorium ꯍꯣꯜꯗ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯤꯠꯌꯦꯡ ꯃꯈꯥꯗ ꯔꯨꯔꯦꯜ ꯗꯤꯕꯂꯞꯃꯦꯟ ꯑꯦꯁꯣꯁꯤꯌꯦꯁꯟꯅ ꯁꯤꯟꯗꯨꯅ One Day Legal Awareness Program ꯑꯃ ꯁ꯭ꯀꯨꯜ ꯑꯁꯤꯒꯤ ꯀ꯭ꯂꯥꯁ 11 ꯑꯃꯗꯤ 12 ꯇꯝꯕ ꯃꯍꯩꯔꯣꯏꯁꯤꯡ ꯅꯣꯡꯃꯒꯤ ꯑꯣꯏꯕ ꯑꯦꯋꯥꯔꯅꯦꯁ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯄꯣꯁꯀꯣ ꯑꯃꯁꯨꯡ ꯖꯨꯕꯤꯅꯥꯏꯜ ꯖꯁꯇꯤꯁ ꯑꯦꯛꯀꯤ ꯆꯤꯌꯔꯃꯦꯟ ꯑꯦꯗꯚꯣꯀꯦꯠ ꯊꯤꯌꯥꯝ ꯔꯥꯖꯦꯁꯣꯔ ꯁꯤꯡ, Little Master English Higher Secondary Schoolꯒꯤ principal Elangbam Dhiren, Women in Domestic Violence ꯑꯃꯁꯨꯡ ꯃ꯭ꯌꯨꯆꯨꯑꯦꯜ ꯑꯣꯐ ꯂꯣꯒꯤ ꯑꯦꯗꯚꯣꯀꯦꯠ ꯄꯤ ꯅꯟꯗꯀꯨꯃꯥꯔ ꯁꯤꯡ ꯑꯃꯗꯤ ꯁ꯭ꯀꯨꯜ ꯑꯅꯤ ꯑꯁꯤꯒꯤ ꯁꯦꯀ꯭ꯔꯦꯇꯔꯤ ꯃꯔꯦꯡꯃꯌꯨꯝ ꯑꯣꯀꯦꯟꯖꯠ ꯁꯤꯡ ꯑꯃꯁꯨꯡ ꯁꯔꯨꯛ ꯌꯥꯈꯤ꯫ ꯁ꯭ꯀꯨꯜꯁꯤꯡꯗ ꯃꯍꯩ ꯇꯝꯂꯤꯕ ꯃꯍꯩꯔꯣꯏꯁꯤꯡ, ꯍꯥꯏꯕꯗꯤ ꯃꯔꯨꯑꯣꯏꯅ ꯀ꯭ꯂꯥꯁ 11 ꯑꯃꯁꯨꯡ 12 ꯇꯝꯂꯤꯕꯁꯤꯡꯗ ꯄꯣꯁꯀꯣ ꯑꯦꯛ ꯃꯇꯥꯡꯗ ꯃꯨꯟꯅ ꯈꯪꯂꯒꯗꯤ ꯉꯁꯤꯒꯤ ꯑꯉꯥꯡꯁꯤꯡꯅ ꯊꯣꯛꯂꯤꯕ ꯀ꯭ꯔꯥꯏꯝꯁꯤꯡ ꯑꯁꯤ ꯈꯔ ꯍꯟꯊꯅꯕ ꯉꯝꯒꯅꯤ꯫ ꯃꯅꯤꯄꯨꯔꯒꯤ ꯁ꯭ꯀꯨꯜꯁꯤꯡꯗ ꯍꯥꯏꯔꯤꯕ ꯑꯦꯋꯥꯔꯅꯦꯁ ꯑꯁꯤ ꯇꯣꯏꯅ ꯄꯥꯡꯊꯣꯛꯄ ꯍꯥꯏꯍꯟꯅꯤꯡꯏ, ꯑꯄꯥꯝꯕ ꯑꯦꯝ ꯑꯣꯀꯦꯟꯗ꯭ꯔꯖꯤꯠ ꯐꯣꯡꯗꯣꯛꯈꯤ꯫ ꯁꯨꯃꯥꯏꯅ ꯑꯩꯈꯣꯏ ꯁ꯭ꯀꯨꯜꯁꯤꯡꯗ ꯑꯩꯈꯣꯏ ꯃꯦꯟꯂꯤ ꯀ꯭ꯂꯥꯁ 11, 12 ꯁꯥꯇ꯭ꯔꯁꯤꯡꯁꯤꯗ ꯑꯩꯈꯣꯏꯒꯤ ꯂꯤꯒꯦꯜꯒꯤ ꯑꯦꯋꯥꯔꯅꯦꯁꯁꯦ ꯄꯤꯔꯒꯗꯤ ꯑꯩꯈꯣꯏꯒꯤ ꯍꯧꯖꯤꯛ ꯑꯩꯈꯣꯏ ꯊꯣꯛꯏꯕ ꯀ꯭ꯔꯥꯏꯝ ꯑꯁꯤꯒꯨꯝꯕꯁꯤꯡꯁꯦ ꯌꯥꯝ ꯍꯟꯊꯒꯅꯤ ꯍꯥꯏꯅ ꯈꯜꯂꯤ꯫ ꯑꯩ ꯋꯥꯈꯜꯗꯗꯤ ꯁꯨꯝꯕ ꯂꯤꯒꯦꯜ ꯑꯦꯋꯥꯔꯅꯦꯁꯀꯤ ꯀꯦꯝꯄꯦꯟꯁꯤ ꯇꯣꯉꯥꯟ ꯇꯣꯉꯥꯟꯕ ꯁ꯭ꯀꯨꯜꯁꯤꯡꯗ ꯆꯠꯇꯅ ꯇꯧꯔꯒꯗꯤ ꯍꯦꯟꯅ ꯑꯩꯈꯣꯏꯒꯤ ꯁꯃꯥꯖꯁꯤꯗ ꯌꯥꯝ ꯏꯪ ꯇꯞꯄ ꯁꯃꯥꯖ ꯑꯃ ꯄꯨꯔꯛꯄꯗ ꯑꯆꯧꯕ ꯃꯇꯦꯡ ꯑꯣꯏꯒꯅꯤ ꯍꯥꯏꯅ ꯈꯜꯂꯤ꯫ ꯑꯗꯨꯅ ꯑꯩ ꯋꯥꯈꯜꯗꯗꯤ ꯑꯩꯈꯣꯏ ꯁ꯭ꯀꯨꯜ ꯇꯧꯔꯤꯕꯁꯤ ꯆꯍꯤ ꯑꯃꯗ ꯑꯃꯨꯛꯇꯪ ꯅꯠꯇꯕꯤꯗ ꯈꯔ ꯍꯦꯟꯅ ꯇꯣꯏꯅ ꯇꯧꯔꯒꯗꯤ ꯍꯦꯟꯅ ꯑꯉꯥꯡꯁꯤꯡꯗ ꯀꯥꯟꯅꯕ ꯐꯪꯒꯗ꯭ꯔꯥ ꯍꯥꯏꯅ ꯈꯜꯂꯤ꯫ ꯊꯧꯅꯥꯎꯖꯝ ꯏꯕꯣꯕꯤ ꯃꯦꯃꯣꯔꯤꯌꯦꯜ ꯏꯪꯂꯤꯁ ꯁ꯭ꯀꯨꯜ ꯇꯥꯏꯝꯁ ꯎꯆꯤꯋꯥꯅ ꯍꯧꯈꯤꯕ ꯑꯥꯒꯁꯀꯤ ꯇꯥꯡ 5ꯗꯒꯤ ꯅꯨꯃꯤꯠ 4 ꯆꯨꯞꯅ ꯆꯠꯊꯔꯛꯄ ꯀ꯭ꯋꯤꯖ ꯀꯝꯄꯤꯇꯤꯁꯟꯒꯤ ꯄ꯭ꯔꯥꯏꯖ ꯌꯦꯟꯊꯣꯛꯄꯒꯤ ꯊꯧꯔꯝ ꯑꯃ ꯁ꯭ꯀꯨꯜ ꯑꯁꯤꯒꯤ ꯑꯣꯗꯤꯇꯣꯔꯤꯌꯝ ꯍꯣꯜꯗ ꯄꯥꯡꯊꯣꯛꯈ꯭ꯔꯦ꯫ ꯁ꯭ꯀꯨꯜ ꯑꯁꯤꯒꯤ ꯃꯍꯩꯔꯣꯏꯁꯤꯡꯕꯨ ꯃꯁꯥꯅ ꯃꯁꯥꯒꯤ ꯄꯥꯔꯁꯣꯅꯦꯂꯤꯇꯤ ꯍꯟꯊꯅꯕ ꯑꯃꯗꯤ ꯍꯦꯟꯒꯠꯅꯕ ꯑꯇꯣꯞꯄ ꯀꯝꯄꯤꯇꯤꯇꯤꯚ ꯑꯦꯛꯖꯥꯝꯁꯤꯡꯗ ꯃꯥꯏ ꯄꯥꯛꯅꯕꯒꯤꯗꯃꯛ ꯄꯥꯟꯗꯝꯗ ꯄꯥꯡꯊꯣꯛꯄ ꯀꯝꯄꯤꯇꯤꯁꯟ ꯑꯁꯤꯒꯤ ꯂꯣꯏꯁꯤꯟꯕ ꯊꯧꯔꯝ ꯇꯥꯏꯝꯁꯀꯤ ꯄ꯭ꯔꯤꯟꯁꯤꯄꯥꯜ ꯑꯣꯏꯅꯥꯝ ꯕꯔꯨꯟ, ISTVꯒꯤ ꯀꯣꯔꯦꯁꯄꯣꯟꯗꯦꯟꯠ ꯄ꯭ꯔꯦꯝꯆꯥꯟ ꯅꯔꯃ, ꯇꯥꯏꯝꯁ ꯄꯦꯔꯦꯟꯠ ꯑꯦꯁꯣꯁꯤꯌꯦꯁꯟꯒꯤ ꯄ꯭ꯔꯦꯁꯤꯗꯦꯟꯠ ꯁꯒꯣꯜꯁꯦꯝ ꯔꯥꯖꯃꯣꯍꯟ, ꯑꯄꯨꯟꯕ ꯅꯍꯥꯔꯣꯜ ꯂꯝꯖꯤꯡ ꯂꯨꯞꯀꯤ ꯄ꯭ꯔꯦꯁꯤꯗꯦꯟꯠ ꯍꯩꯀ꯭ꯔꯨꯖꯝ ꯁꯣꯚꯥ, ꯏꯟꯇꯔꯅꯦꯁꯅꯦꯜ ꯇꯨꯔꯤꯁ ꯌꯨꯅꯤꯌꯟꯒꯤ ꯄꯕ꯭ꯂꯤꯁꯤꯇꯤ ꯁꯦꯀ꯭ꯔꯦꯇꯔꯤ ꯑꯔꯨꯟ ꯊꯧꯗꯥꯝ ꯁꯔꯨꯛ ꯌꯥꯈꯤꯕ ꯂꯣꯏꯅꯅ ꯃꯤꯊꯨꯡꯂꯦꯟꯁꯤꯡꯅ ꯀꯝꯄꯤꯇꯤꯁꯟ ꯑꯁꯤꯒꯤ ꯃꯀꯣꯛ ꯃꯊꯪ ꯇꯥꯔꯕꯁꯤꯡꯗ ꯃꯅꯥ ꯃꯊꯨꯝꯁꯨ ꯌꯦꯟꯊꯣꯛꯈꯤ꯫ ꯁ꯭ꯇ꯭ꯔꯒꯂꯤꯡ ꯋꯨꯃꯦꯟ ꯑꯦꯁꯣꯁꯤꯌꯦꯁꯟ, ꯁ꯭ꯋꯥꯅ ꯁꯤꯟꯗꯨꯅ ꯖꯤꯔꯤꯕꯥꯝ ꯕꯕꯨꯄꯨꯔꯥꯗ ꯂꯩꯕ PWD gas ꯍꯥꯎꯁꯇ ꯁ꯭ꯋꯥꯒꯤ First Foundation Day Struggling Women Association, ꯁ꯭ꯋꯥꯒꯤ ꯁꯥꯐꯣꯡꯈꯤꯕꯒꯤ ꯑꯍꯥꯟꯕ ꯃꯄꯣꯛ ꯀꯨꯝꯑꯣꯟ ꯅꯨꯃꯤꯠ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯖꯤꯔꯤꯕꯥꯝꯒꯤ ꯁꯣꯁꯤꯌꯦꯜ ꯋꯥꯔꯀꯔ N ꯕꯨꯙꯆꯟꯗ꯭ꯔ ꯁꯤꯡ, ꯁ꯭ꯋꯥ ꯖꯤꯔꯤꯕꯥꯝ ꯕ꯭ꯔꯥꯟꯆꯀꯤ ꯄ꯭ꯔꯦꯁꯤꯗꯦꯟꯠ K ꯏꯕꯦꯝꯁꯤꯡ ꯂꯩꯃ, ꯖꯤꯔꯤꯕꯥꯝꯒꯤ EX ꯑꯗꯦꯀꯦꯁꯥ KH ꯖꯌꯥꯗꯦꯕꯤ, International Peace and Social Advancement, IPSA, Kangleipak ꯍꯦꯗꯀ꯭ꯋꯥꯔꯇꯔꯒꯤ adviser Luwang ꯆꯤꯡꯈꯩ, ꯀꯪꯂꯩꯄꯥꯛ student union, KSA, Jiribam ꯕ꯭ꯔꯥꯟꯆꯀꯤ president K ꯁꯣꯃꯣꯔꯖꯤꯠ ꯁꯤꯡꯅ ꯆꯪꯉꯨꯕꯗ ꯗꯥꯏꯁꯇ ꯐꯝꯈꯤ꯫ ꯁꯣꯁꯤꯌꯦꯜ ꯋꯥꯔꯀꯔ N ꯕꯨꯙꯆꯟꯗ꯭ꯔ ꯁꯤꯡꯅ ꯊꯧꯔꯝ ꯑꯗꯨꯗ ꯃꯍꯥꯛꯀꯤ ꯋꯥꯔꯣꯜ ꯊꯝꯂꯨꯕꯗ ꯍꯥꯏꯈꯤꯕꯗ, ꯖꯤꯔꯤꯕꯥꯝꯗ ꯁꯣꯠꯊꯗꯨꯅ ꯂꯩꯔꯤꯕ ꯑꯁꯤꯗ ꯅꯨꯄꯤꯁꯤꯡ ꯊꯣꯔꯛꯇꯨꯅ ꯆꯥꯎꯈꯠꯅꯕ ꯍꯣꯠꯅꯕꯁꯤ ꯅꯨꯡꯉꯥꯏꯕ ꯐꯥꯎꯏ ꯍꯥꯏꯈꯤ꯫ ꯒꯦꯁ ꯑꯣꯐ ꯑꯣꯅꯔ ꯑꯣꯏꯈꯤꯕ EX ꯑꯗꯤꯀꯦꯁꯥ KH ꯖꯅꯥꯀꯤ ꯗꯦꯕꯤꯅ ꯍꯥꯏꯈꯤꯕꯗ, ꯂꯥꯟꯒꯤ ꯃꯇꯝꯗ ꯁ꯭ꯋꯥꯒꯤ ꯃꯦꯝꯕꯔꯁꯤꯡ ꯃꯅꯤꯄꯨꯔꯗ ꯑꯋꯥꯕ ꯇꯥꯔꯕ ꯃꯇꯝꯗ ꯀꯥꯆꯤꯟ ꯀꯣꯌꯥꯗ ꯂꯩꯔꯤꯕꯁꯤꯡꯕꯨ ꯀꯗꯥꯏꯗ ꯁꯣꯟꯈꯤꯒꯗꯒꯦ ꯍꯥꯏꯗꯨꯅ ꯃꯇꯦꯡ ꯄꯥꯡꯕꯤꯕ ꯑꯃꯁꯨꯡ ꯊꯥꯒꯠꯈꯤ꯫ ꯃꯈꯥ ꯇꯥꯅ ꯃꯅꯤꯄꯨꯔꯒꯤ ꯂꯥꯟ ꯑꯁꯤ ꯂꯣꯏꯔꯦ ꯍꯥꯏꯕꯁꯨ ꯉꯝꯗꯕ ꯂꯣꯏꯗ꯭ꯔꯤ ꯍꯥꯏꯕꯗ ꯑꯃꯗꯤ ꯃꯁꯤ ꯉꯁꯤ ꯑꯩꯈꯣꯏꯅ ꯃꯤꯍꯨꯠꯅꯤ ꯍꯥꯏꯗꯨꯅ ꯊꯥꯒꯠꯂꯤꯕ ꯀꯌꯥꯁꯤꯡ ꯑꯁꯤꯅ ꯄꯥꯡꯒꯜ ꯊꯣꯛꯄ ꯉꯝꯗꯕ ꯑꯃꯗꯤ ꯁꯦꯟꯁꯟ ꯇꯧꯕ ꯉꯝꯗꯕ ꯍꯥꯏꯕꯗꯨ ꯑꯣꯏ꯫ ꯃꯁꯤ ꯀꯔꯤꯒꯤꯅꯣ ꯍꯥꯏꯕ ꯉꯝꯗꯦ ꯍꯥꯏꯅ ꯐꯣꯡꯗꯣꯛꯈꯤ꯫ ꯁꯥꯇ꯭ꯔꯒꯤ ꯑꯣꯔꯒꯅꯥꯏꯖꯦꯁꯟꯁꯤꯡ ꯂꯤꯡꯈꯠꯄꯗ ꯀꯩꯁꯨ ꯀꯥꯏꯗꯕ꯭ꯔꯥ ꯍꯥꯏꯅ ꯈꯜꯂꯤ꯫ ꯃꯔꯝꯗꯤ ꯑꯩꯈꯣꯏꯅ ꯂꯤꯡꯈꯠꯂꯤꯕ ꯑꯣꯔꯒꯅꯥꯏꯖꯦꯁꯟꯁꯦ ꯃꯃꯤꯡ ꯈꯦꯠꯅꯕ ꯈꯛꯇꯅꯤ꯫ ꯑꯩꯈꯣꯏꯅ ꯄꯥꯝꯃꯤꯕ ꯄꯥꯟꯗꯝꯗꯤ ꯃꯅꯤꯄꯨꯔ ꯀꯥꯏꯗꯕ, ꯏꯃꯥ ꯂꯩꯕꯥꯛ ꯀꯟꯕ ꯍꯥꯏꯕ ꯄꯥꯟꯗꯝ ꯑꯗꯨꯗ ꯄꯨꯟꯅ ꯈꯣꯡꯖꯪ ꯆꯪꯁꯤꯟꯃꯤꯟꯅꯕ ꯑꯗꯨꯕꯨꯅꯤ ꯃꯩꯔꯥ ꯑꯃꯒꯤ, ꯁꯥꯇ꯭ꯔ ꯑꯃꯒꯤ, CSO ꯑꯃꯒꯤ ꯊꯧꯗꯥꯡꯁꯦ꯫ ꯃꯔꯝ ꯑꯗꯨꯅ ꯑꯩꯈꯣꯏꯅ ꯖꯤꯔꯤꯕꯥꯝ ꯈꯛꯇ ꯅꯠꯇꯅ ꯃꯅꯤꯄꯨꯔꯗ ꯍꯧꯖꯤꯛ ꯆꯠꯊꯔꯤꯕ ꯃꯩꯔꯥꯒꯤ, ꯃꯩꯔꯥ ꯄꯥꯏꯕꯤꯁꯤꯡꯒꯤ ꯂꯥꯜꯂꯣꯡ, CSOꯒꯤ ꯂꯥꯜꯂꯣꯡ, ꯁꯥꯇ꯭ꯔꯒꯤ ꯂꯥꯜꯂꯣꯡꯁꯤꯡ ꯑꯁꯤꯗꯤ ꯑꯩꯈꯣꯏꯒꯤ ꯃꯩꯇꯩꯒꯤ ꯄꯥꯏꯈꯨ ꯑꯃꯅ ꯑꯃ ꯆꯤꯡꯊꯅꯕꯒꯤ ꯃꯑꯣꯡ ꯑꯣꯏꯅ ꯇꯧꯕꯒꯨꯝ ꯎꯏ꯫ ꯍꯥꯏꯕꯗꯤ ꯑꯩꯈꯣꯏꯒꯤ ꯁꯣꯔꯣꯛ ꯁꯦꯝꯕ ꯀꯥꯡꯕꯨꯅ ꯅꯦꯁꯅꯦꯜ ꯍꯥꯏꯋꯦ ꯁꯦꯝꯃꯤꯕ ꯀꯥꯡꯕꯨꯁꯤꯡꯁꯤꯅ ꯁꯣꯔꯣꯛ ꯁꯦꯝꯖꯤꯜꯂꯅꯤ, PHED ꯀꯥꯡꯕꯨꯁꯤꯅ, ꯇꯦꯂꯤꯀꯣꯝ ꯀꯥꯡꯕꯨꯁꯤꯅ ꯄꯥꯏꯞ ꯄꯨꯅꯕꯒꯤ ꯅꯃꯥꯗ ꯁꯣꯔꯣꯛ ꯁꯦꯝ ꯊꯨꯒꯥꯏꯕꯒꯨꯝꯕ, ꯏꯂꯦꯛꯇ꯭ꯔꯤꯁꯤꯇꯤ ꯗꯤꯄꯥꯔꯠꯃꯦꯟꯅ ꯎ ꯀꯛꯊꯠꯂꯅꯤ, ꯐꯣꯔꯦꯁ ꯗꯤꯄꯥꯔꯠꯃꯦꯟꯅ ꯎ ꯊꯥꯖꯤꯟꯒꯅꯤ꯫ ꯑꯁꯨꯃꯥꯏꯅ ꯑꯃꯅ ꯑꯃ ꯆꯤꯡꯊꯅꯅ, ꯑꯃꯅ ꯑꯃꯅ ꯄꯨꯊꯅ ꯂꯩ ꯇꯥꯔꯒꯗꯤ ꯃꯅꯤꯄꯨꯔꯗ ꯆꯥꯎꯈꯠꯄ ꯀꯩꯗꯧꯅꯨꯡꯗ ꯉꯝꯃꯣꯏ꯫ ꯃꯩꯔꯥ ꯋꯥꯡꯈꯩꯃꯌꯨꯝ ꯁꯅꯥꯌꯥꯏꯃꯅ ꯄ꯭ꯔꯦꯁ ꯃꯦꯗꯤꯌꯥꯗ ꯊꯝꯈꯤꯕ ꯋꯥꯐꯝꯁꯤꯡ ꯑꯗꯨ ꯁꯦꯝꯖꯤꯟ ꯁꯥꯖꯤꯟꯕ ꯋꯥꯐꯝ ꯉꯥꯛꯇꯅꯤ ꯍꯥꯏꯗꯨꯅ ꯁꯃꯨꯔꯧ ꯅꯥꯎꯔꯦꯝ ꯑꯄꯨꯟꯕ ꯃꯩꯔꯥ ꯄꯥꯏꯕꯤꯅ ꯐꯣꯡꯗꯣꯛꯈ꯭ꯔꯦ꯫ ꯄꯣꯂꯤꯡ ꯁ꯭ꯇꯦꯁꯟ 22/4 ꯑꯃꯗꯤ 22/5 ꯑꯁꯤꯗ MLA Khuraijam ꯂꯣꯀꯦꯜ ꯑꯃꯗꯤ ꯑꯦꯛꯁ MLA ꯑꯣꯏꯅꯥꯝ ꯂꯨꯈꯣꯏꯒ ꯄꯨꯟꯅ ꯈꯨꯠꯁꯝꯅꯔꯒ ꯌꯦꯜꯂꯤꯉꯩ ꯃꯇꯝꯗ ꯆꯦꯡ ꯀꯦꯖꯤ 5/5 ꯀꯦꯖꯤ ꯐꯪꯈꯤꯕ ꯃꯤꯑꯣꯏ 2023ꯒꯤ ꯃꯇꯨꯡꯗꯒꯤ ꯆꯦꯡ ꯀꯦꯖꯤ 5 ꯁꯨꯅ ꯐꯪꯈꯤꯗ꯭ꯔꯦ꯫ ꯉꯁꯤ ꯐꯥꯎꯕ ꯊꯥ ꯈꯨꯗꯤꯡꯒꯤ ꯑꯃꯠꯇ ꯆꯤꯠꯊꯗꯅ ꯆꯦꯡꯁꯤꯡ ꯑꯁꯤ ꯕꯦꯅꯤꯐꯤꯁꯔꯤꯁꯤꯡ ꯑꯁꯤꯒ ꯄꯟꯈꯤ ꯍꯥꯏꯕꯁꯤ ꯌꯨꯝꯐꯝ ꯌꯥꯎꯗꯕ ꯅꯧꯅ ꯀꯥꯔꯗ ꯁꯥꯔꯛꯄ ꯆꯦꯡꯒꯤ ꯂꯥꯛꯇ꯭ꯔꯤꯕꯁꯤꯡꯒꯤ ꯌꯦꯡꯂꯒ ꯄꯨꯟꯅ ꯐꯝꯃꯤꯟꯅꯕ ꯍꯥꯏꯕ ꯁꯅꯥꯌꯥꯏꯃꯒꯤ ꯋꯥꯐꯝ ꯃꯊꯧ ꯅꯠꯇꯅ ꯃꯊꯧ ꯁꯥꯕꯒꯤ ꯀꯥꯔꯗꯇꯨꯗ ꯌꯥꯎꯔꯤꯕ ꯃꯤꯑꯣꯏ ꯈꯨꯗꯤꯡꯃꯛꯀꯤ ꯆꯦꯡ ꯀꯦꯖꯤ ꯑꯃꯃꯝ ꯀꯦꯖꯤ ꯀꯛꯄ ꯍꯥꯏꯕꯁꯤ ꯌꯥꯅꯤꯡꯗꯦ꯫ ꯆꯦꯡꯗ ꯔꯥꯖꯅꯤꯇꯤ ꯑꯀꯨꯡꯕ ꯃꯤꯠꯌꯦꯡ ꯄꯨꯁꯤꯜꯂꯛꯇꯨꯅ ꯏꯔꯥꯡ ꯁꯥꯒꯠꯀꯅ ꯍꯣꯠꯅꯕꯤꯒꯅꯨ꯫ ꯃꯈꯥ ꯇꯥꯅ ꯄ꯭ꯔꯦꯁ ꯃꯦꯗꯤꯌꯥꯗ ꯑꯋꯥꯏ ꯑꯈꯨꯝ ꯇꯧꯅꯕꯒꯤ ꯃꯍꯨꯠꯇ ꯗꯤꯄꯥꯔꯠꯃꯦꯟꯒꯤ ꯑꯣꯐꯤꯁꯤꯌꯦꯜꯒꯤ ꯆꯦꯅꯦꯜ ꯑꯣꯏꯅ ꯈꯪꯃꯤꯟꯅꯔꯁꯤ, ꯅꯠꯇ꯭ꯔꯒ ꯁꯃꯨꯅꯧ ꯅꯥꯎꯔꯦꯝ ꯑꯄꯨꯟꯕ ꯃꯩꯔꯥ ꯄꯥꯏꯕꯤꯒꯤ ꯄꯨꯟꯅ ꯐꯝꯃꯤꯟꯅꯗꯨꯅ ꯋꯥꯈꯜ ꯇꯥꯃꯤꯟꯅꯁꯤ ꯍꯥꯏꯕ ꯃꯩꯔꯥ ꯄꯥꯏꯕꯤꯁꯤꯡꯒꯤ ꯃꯥꯏꯀꯩꯗꯒꯤ ꯐꯣꯡꯗꯣꯔꯛꯂꯤ꯫ ꯆꯦꯡ ꯁꯦꯔ 5 5 ꯐꯪꯉꯤ ꯃꯇꯝ ꯆꯨꯞꯄꯗ ꯍꯥꯏꯔꯤꯁꯤ ꯊꯥ ꯖꯅꯋꯥꯔꯤ ꯊꯥꯗꯒꯤ ꯑꯥꯒꯁ ꯊꯥ ꯐꯥꯎꯕꯒꯤ ꯃꯅꯨꯡꯗ ꯆꯦꯡ ꯐꯪꯕꯁꯤ ꯊꯥ 4 ꯈꯛꯇ ꯉꯥꯏꯔꯤ꯫ ꯊꯥ 4 ꯑꯃꯗꯤ ꯀꯗꯥꯏꯗ ꯊꯝꯈ꯭ꯔꯒꯦ? ꯑꯗꯨꯒꯤ ꯃꯈꯥ ꯇꯥꯕꯗ ꯃꯃꯥꯡꯗ ꯄꯥꯏꯈꯤꯕ ꯑꯦꯛꯁ MLAꯅ ꯌꯦꯜꯂꯤꯉꯩ ꯃꯇꯝꯗ ꯑꯦꯛꯁ ꯃꯤꯅꯤꯁꯇꯔꯒꯤ ꯐꯨꯔꯤꯠꯈꯥꯎꯗꯒꯤ ꯆꯦꯡ ꯁꯦꯔ 3 ꯄꯤꯕꯤꯔꯒ ꯀꯥꯔꯗ ꯑꯃꯃꯝꯗꯒꯤ ꯆꯦꯡ ꯁꯦꯔ ꯑꯃꯃꯝ ꯀꯛꯑꯕ ꯃꯇꯨꯡꯗ ꯀꯥꯔꯗ ꯄꯥꯏꯗꯕ ꯃꯤꯑꯣꯏ ꯈꯨꯗꯤꯡꯃꯛꯇ ꯀꯥꯔꯗ ꯄꯥꯏꯔꯤꯕ ꯃꯤꯁꯤꯡꯁꯤꯒ ꯌꯦꯜꯂꯤꯕ ꯑꯦꯖꯦꯟꯁꯤꯡꯁꯤꯒ ꯋꯥꯈꯜ ꯇꯥꯃꯤꯟꯅꯔꯕ ꯃꯇꯨꯡꯗ ꯌꯥꯅꯕ ꯄꯣꯔꯛꯄꯗꯒꯤ ꯄꯥꯏꯗꯕ ꯌꯨꯝꯊꯣꯡ ꯈꯨꯗꯤꯡꯃꯛꯇ ꯆꯦꯡ ꯁꯦꯔ 4 4 ꯌꯦꯜꯂꯒ ꯂꯥꯛꯄꯅ ꯏꯔꯥꯡ ꯍꯧꯈꯤꯗꯕꯅꯤ꯫ ꯃꯁꯤ ꯃꯈꯥ ꯇꯥꯔꯛꯄꯗ ꯋꯥꯡꯈꯩꯃꯌꯨꯝ ꯁꯅꯥꯌꯥꯏꯃ ꯍꯥꯏꯔꯤꯕ ꯅꯨꯄꯤꯁꯤꯅ ꯄ꯭ꯔꯦꯁ ꯃꯦꯗꯤꯌꯥꯗ ꯍꯨꯟꯅꯕꯒꯤ ꯊꯕꯛꯁꯤ ꯂꯦꯞꯄꯤꯔꯒ ꯀꯩꯒꯨꯝꯕ ꯑꯆꯨꯝ ꯑꯔꯥꯟ ꯄꯥꯝꯕꯤꯗ ꯇꯥꯔꯒꯗꯤ ꯗꯤꯄꯥꯔꯠꯃꯦꯟꯗ ꯑꯣꯐꯤꯁꯤꯌꯦꯜ ꯆꯦꯅꯦꯜꯗ ꯑꯣꯏꯅ ꯇꯧꯃꯤꯟꯅꯔꯁꯤ, ꯅꯠꯇ꯭ꯔꯒꯅ ꯁꯃꯨꯔꯧ ꯅꯥꯎꯔꯦꯝ ꯑꯄꯨꯟꯕ ꯃꯩꯔꯥ ꯄꯥꯏꯕꯤꯁꯤꯒ ꯑꯩꯈꯣꯏꯒ ꯐꯝꯃꯤꯟꯅꯔꯒ ꯑꯆꯨꯝ ꯑꯔꯥꯟꯗꯣ ꯊꯤꯗꯣꯛꯃꯤꯟꯅꯔꯁꯤ, ꯃꯈꯥ ꯇꯥꯅ ꯍꯨꯂꯥꯟꯅꯕꯒꯤ ꯊꯕꯛꯁꯦ ꯂꯦꯞꯃꯤꯟꯅꯔꯁꯤ ꯍꯥꯏꯅ꯫ ꯄ꯭ꯔꯦꯁ ꯃꯦꯗꯤꯌꯥꯗ ꯍꯥꯏꯖꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯃꯤꯌꯥꯝꯗ ꯄꯤꯖꯔꯤ꯫ ꯃꯅꯤꯄꯨꯔꯗ ꯏꯪ ꯇꯞꯄ ꯄꯨꯔꯛꯅꯕ ꯐꯝꯈꯤꯕ ꯃꯤꯐꯝ ꯑꯗꯨ ꯃꯥꯏꯇꯩ ꯑꯦꯂꯥꯌꯟꯁꯅ ꯁꯧꯒꯠꯂꯛꯂꯤ꯫ ꯂꯝꯕꯤꯒꯤ ꯅꯥꯛꯌꯦꯠ ꯂꯦꯟ ꯏꯟꯀ꯭ꯔꯣꯆꯔꯁꯤꯡꯒꯤ ꯃꯊꯛꯇ ꯑꯀꯟꯕ ꯏꯚꯤꯛꯁꯟ ꯇꯧꯕꯒꯨꯝꯅ ꯃꯅꯤꯄꯨꯔ ꯃꯨꯟꯒꯦ ꯍꯣꯠꯅꯔꯤꯕ ꯕꯤꯒꯦꯁ ꯏꯟꯀ꯭ꯔꯣꯆꯔ ꯑꯣꯏꯔꯤꯕ ꯏꯂꯤꯒꯦꯜ ꯏꯃꯤꯒ꯭ꯔꯦꯟꯠꯁꯤꯡꯒꯤ ꯃꯊꯛꯇꯁꯨ ꯑꯀꯟꯕ ꯏꯚꯤꯛꯁꯟ ꯇꯧ ꯍꯥꯏꯅ ꯁꯟꯖꯣꯏ ꯏꯊꯦꯝꯅ ꯐꯣꯡꯗꯣꯛꯈ꯭ꯔꯦ꯫ ꯑꯃꯗꯤ ꯏꯟꯗꯤꯖꯤꯅꯁ ꯄꯤꯄꯜ ꯐꯣꯔꯝ ꯃꯅꯤꯄꯨꯔꯒꯤ ꯄ꯭ꯔꯦꯁꯤꯗꯦꯟꯠ ꯑꯣꯏꯅ ꯊꯧ ꯄꯨꯔꯝꯕ ꯑꯁꯥꯡ ꯀꯁꯔ ꯃꯍꯥꯛꯀꯤ ꯐꯝꯗꯒꯤ ꯔꯤꯖꯥꯏꯟ ꯇꯧꯈ꯭ꯔꯦ꯫ ꯉꯁꯤꯒꯤ ꯑꯣꯏꯅ ꯅꯣꯔꯠ ꯏꯁ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯊꯥꯒꯠꯆꯔꯤ꯫ ꯁꯦꯟꯇ꯭ꯔꯦꯜ ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫